ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯒꯤ ꯂꯩꯉꯥꯛꯁꯤꯒꯤ 12ꯁꯨꯕ ꯑꯩꯈꯣꯏꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯁꯤꯒꯨꯝꯕ ꯇꯔꯦꯠꯁꯨꯕ ꯁꯦꯁꯟꯁꯤ ꯂꯥꯛꯂꯤꯕ ꯐꯦꯕ꯭ꯔꯨꯋꯥꯔꯤ 10ꯗꯒꯤ ꯐꯝꯒꯅꯤ ꯍꯥꯏꯕꯒꯤ ꯋꯥꯐꯝ ꯂꯩꯔꯦ꯫ ꯑꯗꯨꯒ ꯃꯁꯤꯗ ꯁꯤꯒꯤ ꯃꯥꯡꯑꯣꯏꯅꯅ ꯇꯣꯉꯥꯟ ꯇꯣꯉꯥꯟꯕ ꯋꯥꯐꯝꯁꯤꯡ ꯊꯣꯛꯂꯛꯄ ꯂꯩ꯫ ꯀꯔꯝ ꯀꯔꯝꯕ ꯋꯥꯐꯝꯁꯤꯡ? NPPꯒꯤ MLA ꯇꯔꯦꯠꯁꯤ ꯑꯣꯄꯣꯖꯤꯁꯟꯒꯤ ꯕꯦꯟꯆꯇ ꯐꯝꯍꯟꯒꯗꯕꯅꯤ ꯍꯥꯏꯕ ꯋꯥꯐꯝ MLA ꯁꯇ꯭ꯌꯕ꯭ꯔꯇ, ꯁ꯭ꯄꯤꯀꯔ ꯁꯇ꯭ꯌꯕ꯭ꯔꯇꯅ ꯍꯥꯏꯈꯤꯕ ꯋꯥꯐꯝ ꯂꯩꯔꯦ꯫ ꯑꯗꯨꯒ ꯃꯍꯥꯛꯅ ꯃꯃꯥꯡꯗꯁꯨ ꯑꯣꯅꯔꯦꯕꯜ ꯍꯣꯝ ꯃꯤꯅꯤꯁꯇꯔ ꯑꯃꯤꯠ ꯁꯥꯍ ꯎꯅꯗꯨꯅ ꯃꯗꯨꯗ ꯀꯔꯤ ꯈꯟꯅꯕꯒꯦ ꯍꯥꯏꯕꯒꯤ ꯋꯥꯐꯝ ꯆꯞ ꯆꯥꯕ ꯍꯥꯏꯗ꯭ꯔꯕꯁꯨ, ꯀꯔꯤꯒꯨꯝꯕ ꯃꯨꯛꯅꯕ ꯈꯔ ꯂꯩꯕꯒꯤ ꯃꯑꯣꯡꯗ ꯋꯥꯐꯝ ꯐꯣꯡꯗꯣꯛꯈ꯭ꯔꯦ꯫ ꯑꯗꯣ ꯆꯔꯥꯡꯅꯕꯁꯤꯡ ꯑꯁꯤ ꯏꯪꯅ ꯂꯣꯏꯁꯤꯟꯒꯗꯕꯒꯤ ꯋꯥꯐꯝ, ꯑꯗꯨꯒꯨꯝꯕ ꯄꯥꯎꯇꯥꯛ ꯄꯤꯔꯛꯈꯤꯕꯒꯤ ꯋꯥꯐꯝ ꯐꯣꯡꯗꯣꯛꯈꯤꯕ ꯂꯩꯔꯦ꯫ ꯃꯔꯛꯁꯤꯗ NPPꯒꯤ ꯃꯥꯏꯀꯩꯗꯒꯤꯁꯨ ꯂꯩꯉꯥꯛ ꯄꯥꯏꯕ ꯍꯩꯇꯕꯅ ꯂꯩꯉꯥꯛꯄꯗꯒꯤ ꯃꯅꯤꯄꯨꯔꯁꯤ ꯃꯅꯤꯡ ꯍꯟꯕꯅꯤ ꯍꯥꯏꯕꯒꯤ ꯋꯥꯐꯝ ꯇꯣꯉꯥꯟ ꯇꯣꯉꯥꯟꯕ ꯊꯣꯛꯂꯛꯂꯦ꯫ ꯑꯗꯨ ꯃꯁꯤꯗ ꯑꯃꯨꯛꯁꯨ ꯅꯦꯁꯅꯦꯜ ꯃꯦꯗꯤꯌꯥꯁꯤꯡꯅ ꯅꯣ ꯀꯟꯐꯤꯗꯦꯟꯁ ꯃꯣꯁꯟꯒꯤ ꯑꯗꯨꯒꯨꯝꯂꯕ ꯏꯪꯒꯤꯠ ꯑꯃꯁꯨ ꯄꯤꯔꯛꯄꯒꯤ ꯃꯑꯣꯡ ꯂꯩ꯫ ꯍꯣꯝ ꯃꯤꯅꯤꯁꯇꯔꯅ ꯅꯣ ꯀꯟꯐꯤꯗꯦꯟꯁ ꯃꯣꯁꯟ ꯄꯥꯡꯊꯣꯛꯇꯅꯕꯒꯤ ꯑꯗꯨꯒꯨꯝꯂꯕ ꯏꯟꯁꯇ꯭ꯔꯛꯁꯟ ꯄꯤꯔꯛꯄꯒꯨꯝꯕꯒꯤ ꯋꯥꯐꯝ ꯀꯣꯠ ꯇꯧꯔꯒ ꯐꯣꯡꯂꯛꯈꯤꯕ ꯂꯩ꯫ ꯃꯔꯝꯁꯤꯅ ꯑꯩꯈꯣꯏꯒꯤ ꯃꯅꯤꯄꯨꯔꯒꯤ ꯂꯩꯉꯥꯛꯁꯤꯗ ꯄꯣꯂꯤꯇꯤꯀꯦꯜ ꯏꯟꯁꯇꯦꯕꯤꯂꯤꯇꯤ, ꯆꯔꯥꯡꯅꯕ, ꯅꯦꯅꯥ ꯇꯥꯗꯕ ꯐꯤꯕꯝ ꯂꯩꯕ꯭ꯔꯥ? ꯀꯔꯝꯕ ꯐꯤꯕꯝ, ꯁꯤꯒꯨꯝꯕ ꯐꯤꯕꯝꯁꯤ ꯀꯔꯝꯕ ꯃꯇꯝꯗ ꯍꯧꯈꯤꯕ 2023ꯒꯤ ꯃꯦ 23ꯗꯒꯤ ꯍꯧꯔꯛꯄ ꯏꯔꯥꯡꯁꯤ ꯍꯧꯖꯤꯛꯄꯨꯗꯤ ꯌꯥꯝꯅ ꯀꯥ ꯍꯦꯟꯅ ꯃꯤꯁꯤ ꯃꯤꯅꯥ ꯑꯗꯨꯒ ꯐꯥꯌꯔꯤꯡ ꯑꯦꯛꯁꯆꯦꯟꯖ ꯇꯧꯕ ꯌꯥꯎꯗ꯭ꯔꯒꯁꯨ ꯍꯥꯏꯔꯤꯕ ꯍꯧꯔꯛꯂꯤꯕ ꯏꯔꯥꯡ ꯑꯗꯨꯒꯤ ꯋꯥꯔꯣꯏꯁꯤꯟꯃꯛꯇꯤ ꯍꯧꯖꯤꯛꯃꯛ ꯄꯨꯔꯛꯇ꯭ꯔꯤꯕꯅꯤꯅ, ꯁꯤꯒꯨꯝꯕ ꯀ꯭ꯔꯥꯏꯁꯤꯁ, ꯑꯗꯨꯒ ꯑꯃꯔꯣꯝꯗ ꯃꯅꯤꯄꯨꯔꯒꯤꯁꯨ ꯕꯔꯃꯥꯒꯤ ꯂꯥꯜꯍꯧꯕꯁꯤꯡꯒ ꯑꯗꯨꯒꯨꯝꯕ ꯃꯤꯁꯤ ꯃꯤꯅꯥ ꯊꯣꯛꯅꯕ, ꯈꯨꯠ ꯊꯣꯛꯅꯕꯅꯆꯤꯡꯕ ꯀꯌꯥ ꯑꯃ ꯂꯩꯕꯅꯤꯅ, ꯅꯦꯅꯥ ꯇꯥꯗꯕ ꯃꯅꯤꯄꯨꯔꯒꯤ ꯃꯤꯌꯥꯝꯁꯤ ꯅꯦꯅꯥ ꯇꯥꯗꯕ ꯐꯤꯕꯝ ꯑꯃꯗ ꯂꯩꯔꯤꯉꯩ ꯃꯔꯛꯁꯤꯗ ꯍꯥꯏꯔꯤꯕ ꯄꯣꯂꯤꯇꯤꯀꯦꯜꯒꯤ ꯑꯁꯤꯒꯨꯝꯂꯕ ꯆꯔꯥꯡꯅꯕ ꯑꯁꯤ ꯑꯃꯨꯛ ꯂꯥꯛꯂꯕ꯭ꯔꯥ ꯍꯥꯏꯕ, ꯄꯣꯂꯤꯇꯤꯀꯦꯜ ꯏꯟꯁꯇꯦꯕꯤꯂꯤꯇꯤ ꯑꯦꯃꯤꯗꯁ ꯀ꯭ꯔꯥꯏꯁꯤꯁ ꯍꯥꯏꯕ ꯇꯣꯄꯤꯛꯁꯤꯗ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯂꯦꯡꯁꯤꯟꯕꯤꯔꯤꯕ ꯑꯣꯖꯥ ꯗꯣꯛꯇꯔ ꯙꯅꯕꯤꯔ ꯂꯥꯏꯁ꯭ꯔꯝ, ꯁꯣꯁꯤꯌꯦꯜ ꯁꯥꯏꯟꯇꯤꯁꯅꯤ꯫ ꯑꯣꯖꯥ ꯙꯅꯕꯤꯔꯕꯨ ꯑꯍꯥꯟꯕ ꯇꯔꯥꯝꯅ ꯑꯣꯛꯆꯔꯤ꯫ ꯂꯣꯏꯅꯅ ꯃꯌꯥꯏꯗ ꯂꯦꯡꯁꯤꯟꯕꯤꯔꯤꯕ ꯑꯣꯖꯥ ꯑꯦ ꯃꯣꯕꯤ, ꯁꯦꯅꯤꯌꯔ ꯖꯔꯅꯦꯂꯤꯁꯅꯤ꯫ ꯑꯣꯖꯥ ꯃꯣꯕꯤꯁꯨ ꯇꯔꯥꯝꯅ ꯑꯣꯛꯆꯕꯒ ꯂꯣꯏꯅꯅ ꯏꯊꯪ ꯊꯪꯅ ꯂꯦꯡꯁꯤꯟꯕꯤꯔꯤꯕ ꯑꯣꯖꯥ ꯑꯦꯗꯚꯣꯀꯦꯠ ꯄꯤ ꯇꯣꯝꯆꯥ, ꯄ꯭ꯔꯁꯤꯗꯦꯟꯠ ꯑꯝꯕꯥꯅꯤ꯫ ꯑꯣꯖꯥ ꯇꯣꯝꯆꯥꯁꯨ ꯇꯔꯥꯝꯅ ꯑꯣꯛꯆꯔꯤ꯫ ꯑꯩ ꯑꯍꯥꯟꯕꯁꯦ ꯑꯣꯖꯥ ꯇꯣꯝꯆꯥꯗ ꯂꯥꯛꯆꯒꯦ꯫ ꯃꯔꯨꯑꯣꯏꯅ ꯉꯁꯥꯏꯒꯤ ꯑꯩꯅ ꯍꯧꯕꯗ ꯏꯟꯇ꯭ꯔꯗꯛꯁꯟ ꯊꯝꯖꯔꯤꯕ ꯑꯩꯈꯣꯏ NPPꯒꯤ ꯑꯗꯨꯒꯨꯝꯂꯕ MLA ꯇꯔꯦꯠꯁꯤ ꯑꯩꯈꯣꯏꯒꯤ ꯑꯣꯄꯣꯖꯤꯁꯟ ꯕꯦꯟꯆꯇ ꯐꯝꯍꯟꯕꯒꯤ ꯋꯥꯐꯝ ꯂꯩꯔꯦ꯫ ꯑꯗꯨꯒ ꯃꯗꯨꯒꯤ NPPꯒꯤ MLA ꯑꯃꯅꯁꯨ ꯃꯍꯥꯛꯀꯤ ꯋꯥꯐꯝꯗ ꯂꯩꯉꯥꯛ ꯄꯥꯏꯕ ꯍꯩꯇꯕꯅ ꯂꯩꯉꯥꯛ ꯍꯟꯕꯗꯒꯤ ꯃꯅꯤꯄꯨꯔ ꯃꯅꯤꯡ ꯍꯟꯕꯅꯤ ꯍꯥꯏꯕ ꯋꯥꯐꯝ ꯀꯣꯠ ꯑꯃꯁꯨ ꯂꯩꯔꯦ꯫ Then MLA speaker ꯁꯇ꯭ꯌꯕ꯭ꯔꯇꯒꯤ ꯋꯥꯐꯝꯗꯁꯨ ꯃꯨꯛꯅꯅ ꯂꯩꯅꯔꯤꯕ ꯑꯁꯤ ꯆꯔꯥꯡꯅꯗꯅ ꯂꯣꯏꯁꯤꯟꯅꯕ ꯐꯤꯕꯝ ꯍꯥꯏꯕꯒꯤ ꯋꯥꯐꯝꯁꯤ ꯄꯜꯂꯛꯄꯅꯤꯅ, ꯑꯗꯨꯒꯨꯝꯕ ꯃꯅꯨꯡꯗ ꯆꯔꯥꯡꯅꯕ ꯑꯃ, ꯀ꯭ꯔꯥꯏꯁꯤꯁ ꯑꯃ ꯂꯩꯕ꯭ꯔꯥ? ꯑꯗꯨꯒ JDUꯒꯤ MLAꯁꯤꯡ, ꯑꯗꯒꯤ ꯍꯧꯖꯤꯛ ꯂꯩꯔꯤꯕ ꯑꯩꯈꯣꯏꯒꯤ ꯀꯨꯀꯤ MLA ꯍꯥꯏꯕ ꯇꯥꯔꯦ, ꯇꯔꯦꯠ ꯑꯃꯗꯤ BJPꯅꯤ, ꯕꯥꯏ ꯆꯥꯟꯁ ꯅꯣ ꯀꯟꯐꯤꯗꯦꯟꯁ ꯃꯣꯁꯟꯒꯤ ꯑꯗꯨꯒꯨꯝꯂꯕ ꯄꯣꯁꯤꯕꯤꯂꯤꯇꯤ ꯂꯩꯕ꯭ꯔꯥ? ꯀꯃꯥꯏꯅ ꯊꯝꯕꯤꯅꯤꯡꯉꯤ ꯑꯣꯖꯥ ꯃꯁꯤꯗ? ꯁꯤꯒꯤ ꯃꯇꯥꯡꯁꯤꯗ ꯑꯩꯅ ꯑꯩꯒꯤ ꯑꯣꯏꯕ ꯑꯣꯄꯤꯅꯤꯌꯟ ꯑꯩꯅ ꯈꯔ ꯍꯥꯏꯖꯕ ꯇꯥꯔꯒꯗꯤ, ꯍꯧꯖꯤꯛ ꯂꯥꯛꯏꯕ ꯄꯣꯠꯁꯤꯗ ꯊꯣꯏꯗꯣꯛꯅ ꯑꯩꯗꯤ ꯆꯔꯥꯡꯅꯕꯁꯦ ꯑꯩꯗꯤ ꯂꯩꯒꯅꯦꯅ ꯊꯥꯖꯗꯦ꯫ ꯑꯗꯨꯕꯨ ꯇꯧꯕꯇꯕꯨ ꯉꯁꯥꯏꯒꯤ ꯑꯩꯈꯣꯏꯒꯤ ꯄꯣꯂꯤꯇꯤꯀꯦꯜ ꯄꯥꯔꯇꯤꯁꯦ ꯃꯥꯒꯤ ꯃꯥꯒꯤꯀꯣ ꯑꯩꯈꯣꯏꯒꯤ ꯈꯔꯨꯡ ꯃꯐꯝ ꯆꯥꯕ ꯍꯥꯏꯒꯗ꯭ꯔꯥ, ꯑꯗꯨ ꯊꯤꯅꯔꯛꯄ ꯃꯥꯜꯂꯦ꯫ ꯃꯔꯝꯗꯤ ꯀꯩꯒꯤꯅꯣ ꯍꯥꯏꯕ ꯃꯇꯝꯗ, ꯇꯁꯦꯡꯅ ꯍꯥꯏꯇꯥꯔꯒꯗꯤ ꯍꯧꯖꯤꯛꯁꯤ ꯑꯦꯟꯇꯤ ꯗꯤꯐꯦꯛꯁꯟ ꯂꯣ ꯍꯥꯏꯗꯅ ꯑꯃ ꯂꯩꯔꯤꯕꯅꯤ꯫ ꯍꯧꯖꯤꯛꯇꯤ ꯆꯣꯡꯊꯣꯛ ꯆꯣꯡꯁꯤꯟ ꯇꯧꯕꯁꯦ ꯍꯧꯖꯤꯛꯇꯤ ꯁꯨꯡꯌꯥ ꯌꯥꯕ ꯄꯣꯠ ꯅꯠꯇ꯭ꯔꯦꯕ꯫ ꯑꯗꯨꯕꯨ ꯌꯥꯗ ꯌꯥꯗꯅ ꯍꯧꯖꯤꯛ ꯑꯗꯨꯝ ꯇꯧꯅꯔꯤ꯫ ꯑꯗꯨꯅ ꯍꯧꯖꯤꯛꯁꯤ ꯑꯩꯈꯣꯏꯒꯤ ꯍꯟꯗꯛꯀꯤ ꯏꯂꯦꯛꯁꯟꯗ ꯇꯧꯈꯤꯕꯗꯣꯀꯣ, ꯑꯩꯈꯣꯏꯒꯤ BJPꯅ ꯃꯦꯖꯣꯔꯤꯇꯤ ꯐꯪꯈ꯭ꯔꯦ꯫ ꯑꯗꯨꯒꯤ ꯃꯊꯪꯗ NPPꯒꯤ ꯂꯩꯈ꯭ꯔꯦ, JDUꯒꯤ ꯂꯩꯈ꯭ꯔꯦ, ꯃꯦꯖꯔ ꯕ꯭ꯂꯣꯛꯁꯦꯀꯣ꯫ ꯑꯗꯒꯤ ꯉꯁꯥꯏꯒꯤ ꯑꯩꯈꯣꯏ ꯀꯪꯒ꯭ꯔꯦꯁ ꯂꯩꯔꯦ, ꯑꯗꯒꯤ NPF ꯂꯩꯔꯦ꯫ ꯃꯣꯏ ꯃꯌꯥꯝꯁꯤ ꯀꯪꯒ꯭ꯔꯦꯁꯅꯗꯤ ꯑꯣꯄꯣꯖꯤꯁꯟꯗ ꯂꯩꯈ꯭ꯔꯦ, ꯑꯇꯩꯁꯤꯡꯁꯤꯗꯤ ꯂꯣꯏꯅꯃꯛ ꯑꯩꯈꯣꯏꯒꯤ ꯀꯩꯅꯣꯁꯤꯗ, ꯑꯩꯈꯣꯏꯒꯤ ꯔꯨꯂꯤꯡ ꯄꯥꯔꯇꯤꯁꯤꯗ ꯂꯣꯏꯅ ꯌꯥꯎꯕꯗꯧꯅ ꯇꯧꯗꯤ ꯇꯧꯔꯒ, ꯇꯧꯕꯇꯕꯨ ꯉꯁꯥꯏꯒꯤ ꯑꯩꯈꯣꯏꯒꯤ ꯀꯣꯂꯤꯁꯟꯒꯤ ꯑꯗꯨꯃꯥꯏꯅ ꯑꯩꯈꯣꯏꯒꯤ ꯇꯁꯦꯡꯅ ꯍꯥꯏꯇꯥꯔꯒꯗꯤ ꯃꯈꯣꯏꯒꯤ ꯂꯩꯖꯔꯤꯕ NPPꯁꯨ JDUꯁꯨ ꯃꯣꯏ ꯌꯨꯅꯤꯠꯇꯨ ꯀꯥꯏꯗꯅ ꯂꯩꯔꯒ ꯒꯣꯔꯃꯦꯟꯁꯤ ꯁꯧꯒꯠꯃꯤꯟꯅꯔꯒ ꯄꯨꯟꯅ ꯄꯥꯟꯃꯤꯟꯅꯔꯒ ꯉꯁꯥꯏꯒꯤ ꯑꯩꯈꯣꯏꯒꯤ ꯀꯃꯟ ꯃꯤꯅꯤꯃꯝ ꯄ꯭ꯔꯣꯒ꯭ꯔꯥꯝ ꯀꯥꯏꯗꯣ ꯁꯦꯝ ꯇꯥꯔꯒꯗꯤ ꯃꯗꯨꯅ ꯉꯁꯥꯏꯒꯤ ꯑꯩꯈꯣꯏꯒꯤ ꯂꯩꯕꯥꯛ ꯄꯥꯟꯕꯁꯤꯗ ꯌꯥꯝꯅ ꯅꯨꯡꯉꯥꯏꯕꯁꯨ ꯑꯣꯏꯒꯗꯕꯅꯦꯕ꯫ ꯑꯗꯨꯃꯛꯇꯤ ꯅꯠꯈꯤꯗꯕꯅꯤꯅ ꯉꯁꯥꯏꯒꯤ ꯃꯈꯣꯏꯒꯤ ꯂꯩꯔꯝꯕ MLAꯁꯤꯡꯁꯤ ꯂꯣꯏꯅꯃꯛ ꯆꯣꯡꯁꯤꯟꯈꯤꯕꯗꯧꯅ BJP ꯑꯣꯟꯈꯤꯗꯧꯅ ꯇꯧꯕꯁꯤꯗꯒꯤ ꯉꯁꯥꯏꯒꯤꯀꯣ ꯑꯩꯈꯣꯏꯒꯤ ꯀꯩꯅꯣꯁꯤꯗ ꯑꯇꯣꯞꯄ ꯁ꯭ꯇꯦꯠꯇ ꯇꯧꯅꯔꯤꯕ ꯑꯗꯒꯤ ꯁꯦꯟꯇꯔꯗ ꯇꯧꯅꯔꯤꯕ ꯃꯑꯣꯡꯁꯤ ꯄꯨꯡꯈꯦꯠ ꯈꯦꯠꯅꯕꯗ ꯃꯅꯤꯄꯨꯔ ꯍꯥꯏꯕ ꯂꯩꯕꯥꯛꯁꯤꯗ ꯂꯩꯔꯤꯕꯁꯤꯀꯣ ꯑꯩꯈꯣꯏꯒꯤ ꯑꯦꯟꯇꯤ ꯗꯤꯐꯦꯛꯁꯟ ꯂꯣꯁꯦ ꯆꯠꯇꯕꯗꯧꯅ ꯄꯣꯠꯁꯤ ꯇꯧꯔꯛꯄꯁꯤꯗꯒꯤ ꯌꯥꯝꯅ ꯐꯖꯗꯕ ꯄꯣꯠ ꯈꯔ ꯑꯗꯒꯤ ꯅꯨꯡꯉꯥꯏꯇꯕ ꯄꯣꯠ ꯈꯔ ꯊꯣꯛꯂꯛꯑꯦ꯫ ꯑꯗꯨꯒ ꯇꯁꯦꯡꯅ ꯍꯧꯖꯤꯛꯀꯤ ꯀꯩꯅꯣꯁꯦ ꯑꯩꯈꯣꯏꯒꯤ ꯀꯣꯂꯤꯁꯟꯒꯤ ꯄꯣꯠ ꯑꯃ ꯂꯩꯔꯒꯀꯣ, ꯀꯣꯂꯤꯁꯟ ꯄꯥꯔꯠꯅꯔꯁꯤꯡꯁꯤꯅ ꯀꯃꯟ ꯃꯤꯅꯤꯃꯝ ꯄ꯭ꯔꯣꯒ꯭ꯔꯥꯝꯒ ꯁꯦꯝꯃꯤꯟꯅꯔꯒ ꯄꯥꯟꯃꯤꯟꯅꯕ ꯑꯣꯏꯇꯥꯔꯒꯗꯤ ꯉꯁꯥꯏꯒꯤꯀꯣ, ꯃꯁꯤꯒꯤ ꯄ꯭ꯔꯣꯒ꯭ꯔꯥꯝꯁꯤꯗꯤ ꯑꯩꯈꯣꯏ ꯌꯥꯎꯕ ꯉꯝꯃꯣꯏ ꯅꯠꯇ꯭ꯔꯒ ꯉꯝꯅꯤ ꯀꯥꯏ ꯍꯥꯏꯔꯁꯨ ꯉꯁꯥꯏꯒꯤ ꯑꯩꯈꯣꯏꯒꯤ ꯕꯥꯔꯒꯦꯅꯤꯡ ꯇꯧꯕ ꯑꯗꯒꯤ ꯄꯤꯄꯜꯒꯤ ꯐꯅꯕꯒꯤꯗꯃꯛꯇ, ꯁ꯭ꯇꯦꯠꯁꯤꯒꯤ ꯐꯅꯕꯒꯤꯗꯃꯛꯇ ꯄꯣꯂꯤꯁꯤ ꯁꯦꯝꯕ ꯌꯥꯕꯗꯣ ꯃꯗꯨ ꯂꯩꯔꯛꯇꯕꯗꯒꯤ ꯉꯁꯥꯏꯒꯤ NPPꯒꯤ ꯀꯥꯡꯕꯨꯁꯨ ꯉꯁꯥꯏꯒꯤ ꯃꯈꯣꯏꯒꯤꯀꯣ, ꯀꯩꯅꯣꯅ, ꯄꯥꯔꯇꯤꯅ ꯃꯈꯣꯏꯒꯤ ꯂꯩꯔꯤꯕ MLAꯁꯤꯡꯁꯦ ꯈꯔ ꯀꯣ, ꯈꯣꯝꯖꯤꯟ ꯇꯥꯁꯤꯟꯕ ꯍꯥꯏꯒꯗ꯭ꯔꯥ, ꯋꯥꯔꯛꯄ ꯍꯥꯏꯒꯗ꯭ꯔꯥ, ꯑꯃꯈꯛ ꯃꯣꯏꯁꯦ ꯆꯪꯁꯤꯜꯂꯛꯄꯒꯤ ꯋꯥꯅꯦ꯫ ꯑꯗꯨꯒ JDUꯃꯛꯀꯤꯗꯤ ꯑꯩ ꯃꯗꯨ ꯇꯁꯦꯡꯅ ꯎꯗꯕ꯭ꯔꯥ ꯍꯥꯏꯅ ꯈꯜꯂꯦ꯫ ꯃꯔꯝꯗꯤ ꯀꯩꯅꯣ, JDUꯒꯤꯗꯤ ꯇꯧꯒꯦ ꯇꯧꯔꯨꯕ ꯃꯇꯝꯗ ꯉꯁꯥꯏꯒꯤ ꯑꯩꯈꯣꯏꯒꯤ ꯁꯦꯟꯇꯔꯗꯗꯤ ꯃꯣꯏꯁꯦ ꯐꯖꯅ ꯆꯠꯃꯤꯟꯅꯔꯤꯕꯅꯤꯅ ꯄꯣꯠ ꯑꯃ ꯈꯜꯂꯛꯑꯦꯕ꯫ ꯑꯗꯨꯒ ꯇꯁꯦꯡꯅ NPPꯒꯤꯁꯨ ꯉꯁꯥꯏꯒꯤ ꯑꯩꯈꯣꯏꯒꯤ ꯑꯥꯗꯁꯨ ꯍꯣꯏ, ꯑꯇꯣꯞꯄ ꯃꯔꯝꯒꯤꯕꯨꯗꯤ ꯑꯣꯏꯔꯝꯕꯕꯨꯗꯤ ꯌꯥꯏ, ꯀꯣꯟꯔꯥꯗ ꯁꯪꯃꯥꯒ ꯉꯁꯥꯏꯒꯤ ꯑꯩꯈꯣꯏꯒꯤ ꯀꯩꯅꯣꯒꯀꯣ, ꯑꯩꯈꯣꯏꯒꯤ ꯑꯃꯤꯠ ꯁꯥꯍꯒ ꯎꯅꯕꯒꯤ ꯄꯥꯎꯁꯦ ꯑꯗꯨꯝ ꯂꯩꯔꯤꯕꯅꯦꯕ꯫ ꯑꯗꯣ ꯃꯣꯏꯁꯨ ꯃꯅꯨꯡꯗ ꯕꯥꯔꯒꯦꯅꯤꯡ ꯇꯧꯔꯝꯕ ꯌꯥꯏ꯫ ꯑꯗꯨꯒ ꯇꯁꯦꯡꯅ ꯍꯥꯏꯇꯥꯔꯒꯗꯤ ꯑꯩꯈꯣꯏꯒꯤ ꯂꯩꯕꯥꯛꯁꯤꯒꯤ ꯐꯅꯕ, ꯁ꯭ꯇꯦꯠ ꯑꯃꯒꯤ ꯐꯅꯅꯕꯒꯤꯗꯃꯛꯇꯗꯤ ꯄꯣꯂꯤꯇꯤꯀꯦꯜ ꯄꯥꯔꯇꯤꯗ ꯀꯥꯟꯅꯈ꯭ꯔꯤꯕ ꯃꯤꯁꯤꯡꯁꯦ ꯉꯁꯥꯏꯒꯤ ꯍꯦꯛꯇ ꯀꯩꯅꯣ, ꯆꯣꯡꯊꯣꯛ ꯆꯣꯡꯁꯤꯟ ꯇꯧꯕꯒꯤ ꯃꯍꯨꯠꯇ ꯑꯦꯟꯇꯤ ꯗꯤꯐꯦꯛꯁꯟ ꯂꯣ ꯂꯩꯕꯅꯤꯅ ꯃꯣꯏꯒꯤ ꯑꯣꯏꯕ ꯄꯥꯔꯇꯤꯒꯤ ꯑꯣꯏꯕ ꯁ꯭ꯇꯦꯟ ꯑꯃꯒꯤ ꯃꯇꯨꯡ ꯏꯟꯅ ꯑꯗꯨꯃꯥꯏꯅ ꯇꯧ ꯇꯥꯔꯒꯗꯤ ꯍꯦꯟꯅ ꯐꯅꯦꯅ ꯈꯜꯂꯦ꯫ ꯑꯗꯨꯅ ꯑꯩꯗꯤ ꯃꯗꯨꯒꯤ ꯃꯑꯣꯡꯗꯣ ꯇꯥꯟꯅꯅꯕ ꯁꯤꯜꯂꯛꯄ ꯃꯥꯜꯂꯤ꯫ ꯑꯗꯨꯒ ꯇꯁꯦꯡꯅ ꯉꯁꯥꯏꯒꯤ ꯍꯦꯛꯇ ꯄꯣꯂꯤꯇꯤꯀꯦꯜ ꯏꯟꯁꯇꯦꯕꯤꯂꯤꯇꯤꯁꯦ ꯍꯣꯏ, ꯈꯔ ꯑꯃꯅꯕꯨꯗꯤ ꯈꯜꯂꯝꯕ ꯌꯥꯏ꯫ ꯀꯨꯀꯤꯒꯤ ꯅꯤꯄꯥꯟꯗꯣ ꯂꯧꯊꯣꯛꯈ꯭ꯔꯒꯗꯤ ꯉꯁꯥꯏꯒꯤ ꯃꯣꯏꯁꯦ ꯑꯩꯈꯣꯏꯒꯤ ꯃꯥꯏꯅꯣꯔꯤꯇꯤ ꯇꯥꯔꯅꯤ ꯀꯥꯏꯅ, ꯍꯥꯏꯗꯤ ꯑꯗꯨꯒꯤ ꯚꯣꯠ ꯃꯑꯣꯡꯗ ꯂꯥꯛꯇꯥꯔꯒꯗꯤ ꯃꯗꯨ ꯁꯔꯀꯥꯔꯁꯦ ꯏꯟꯊꯨꯕ, ꯑꯗꯒꯤ ꯀꯩꯅꯣ, ꯑꯇꯣꯞꯄ ꯑꯃꯅ ꯄꯥꯅꯤꯡꯕꯒꯤ ꯋꯥꯐꯝ ꯑꯃꯗꯤ ꯑꯗꯨꯝ ꯈꯟꯕ ꯌꯥꯏ꯫ ꯑꯗꯨꯅ ꯑꯩꯗꯤ ꯃꯗꯨꯃꯛꯇꯤ ꯑꯩꯗꯤ ꯂꯩꯕ ꯉꯝꯃꯣꯏꯗ꯭ꯔꯥ ꯍꯥꯏꯅ ꯈꯜꯂꯦ꯫ ꯃꯔꯝꯗꯤ ꯀꯩꯒꯤꯅꯣꯗ ꯃꯣꯏꯒꯤ 10ꯁꯦ ꯌꯥꯎꯗ ꯇꯥꯔꯒꯗꯤ 50ꯗ ꯍꯟꯊꯔꯛꯀꯗꯣꯏꯅꯤ, 50ꯒꯤ ꯇꯪꯈꯥꯏꯗꯤ 25ꯇ ꯂꯥꯛꯀꯗꯧꯔꯤꯅꯤ ꯍꯥꯏꯔꯤꯕꯀꯣ꯫ ꯑꯗꯨꯅ ꯑꯗꯨꯒꯤꯗꯨ ꯂꯥꯛꯄ ꯃꯇꯝꯗ NPFꯁꯨ ꯍꯧꯖꯤꯛ ꯀꯩꯅꯣꯗ, ꯑꯩꯈꯣꯏꯒꯤ ꯀꯩꯅꯣꯗ ꯑꯗꯨꯝ ꯂꯩꯉꯥꯛꯇ ꯁꯞꯄꯣꯔꯠ ꯇꯧꯔꯤ꯫ ꯀꯣꯂꯤꯁꯟꯁꯤꯗ ꯑꯗꯨꯝ ꯁꯞꯄꯣꯔꯠ ꯇꯧꯗꯨꯅ ꯑꯗꯨꯝ ꯂꯩꯔꯤꯕꯅꯤ꯫ ꯑꯗꯨꯒ ꯇꯧꯕꯇꯕꯨ ꯉꯁꯥꯏꯒꯤ ꯄꯣꯂꯤꯇꯤꯛꯁꯀꯤ ꯍꯥꯏꯕ ꯃꯣꯏꯒꯤ ꯃꯅꯨꯡꯒꯤ ꯕꯥꯔꯒꯦꯅꯤꯡꯒꯨꯝꯕꯗꯤ ꯈꯔꯗꯤ ꯂꯩꯔꯝꯒꯗ꯭ꯔꯥ, ꯑꯗꯨꯃꯛꯅ ꯑꯩꯗꯤ ꯏꯟꯁꯇꯦꯕꯤꯂꯤꯇꯤꯗꯤ ꯑꯩꯗꯤ ꯃꯗꯨꯃꯛꯇꯤ ꯑꯩꯗꯤ ꯊꯥꯖꯗꯦ꯫ ꯑꯣꯀꯦ, ꯏꯟꯁꯇꯦꯕꯤꯂꯤꯇꯤ ꯊꯥꯖꯗꯦ ꯍꯥꯏꯕꯅꯤ, ꯑꯗꯨꯕꯨ ꯑꯣꯖꯥꯅ ꯉꯁꯥꯏ ꯄꯟꯕꯤꯕ ꯈꯔꯨꯡ ꯃꯐꯝ ꯆꯥꯕ ꯊꯤꯅꯔꯛꯄ ꯃꯥꯜꯂꯦ ꯍꯥꯏꯕꯒꯤ ꯄꯣꯠ ꯑꯃ ꯂꯩꯕꯅꯤꯅ, ꯑꯗꯨꯋꯥꯏꯗ ꯈꯔ ꯍꯥꯏꯅꯕꯒꯤ ꯐꯤꯕꯝꯗꯤ ꯂꯩꯕ ꯃꯥꯜꯂꯤ꯫ ꯃꯔꯝꯗꯤ ꯃꯁꯤꯗ ꯑꯩꯈꯣꯏꯒꯤ ꯁ꯭ꯄꯤꯀꯔꯒꯤꯁꯨ ꯃꯃꯥꯡꯗ ꯁ꯭ꯄꯤꯀꯔꯅ ꯂꯨꯆꯤꯡꯕ ꯇꯤꯝ ꯑꯃꯅ ꯃꯈꯣꯏ 21ꯅ ꯑꯃꯤꯠ ꯁꯥꯍꯗ ꯑꯩꯈꯣꯏꯒꯤ ꯂꯤꯗꯔ ꯁꯤꯟꯗꯣꯛꯄꯤꯌꯨ ꯍꯥꯏꯕꯒꯤ ꯄꯣꯠ, ꯑꯗꯨꯃꯥꯏꯅ ꯑꯆꯨꯝꯕ ꯅꯠꯇ꯭ꯔꯒ ꯆꯨꯝꯗꯕꯗꯨꯅ ꯇꯣꯉꯥꯟꯕ ꯑꯃ ꯊꯝꯈ꯭ꯔꯦ, ꯑꯗꯨꯒꯨꯝꯕꯒꯤ ꯈꯔ ꯋꯥꯐꯝꯁꯨ ꯈꯔ ꯂꯩꯈ꯭ꯔꯦ꯫ ꯑꯗꯨꯅ ꯃꯗꯨꯒꯨꯝꯕꯒꯤ ꯑꯦꯡꯒꯜꯗ ꯌꯦꯡꯀꯥꯟꯗ ꯈꯤꯇꯪ ꯂꯥꯛꯀꯗ꯭ꯔꯥ ꯍꯥꯏꯕꯗꯨꯅꯤ꯫ ꯑꯩ ꯃꯊꯪꯗ ꯑꯃꯨꯛ ꯂꯥꯛꯆꯒꯦ꯫ ꯑꯣꯖꯥ ꯙꯔꯃꯕꯤꯔ, ꯀꯃꯥꯏꯅ ꯊꯝꯕꯤꯅꯤꯡꯉꯤ ꯁꯤꯒꯤ ꯄꯣꯏꯟꯠꯁ ꯃꯌꯥꯝ ꯑꯩꯈꯣꯏꯒꯤ ꯈꯣꯝꯖꯤꯜꯂꯀꯥꯟꯗ ꯌꯦꯡꯉꯕ ꯃꯤꯠꯌꯦꯡꯁꯤ ꯇꯁꯦꯡꯅ ꯈꯥꯏꯕꯨꯡ ꯇꯥꯟꯅꯕ ꯃꯥꯟꯕ ꯃꯑꯣꯡꯗꯁꯨ ꯑꯗꯨꯝ ꯄꯦꯄꯔꯗ ꯍꯥꯄꯛꯄꯗꯁꯨ ꯑꯗꯨꯝ ꯈꯔ ꯈꯔ ꯑꯗꯨꯝ ꯂꯩ ꯍꯥꯏꯇꯥꯔꯦ꯫ ꯑꯗꯣ ꯃꯌꯥꯝꯅ ꯀꯤꯅꯔꯤꯁꯤ, ꯆꯤꯡꯅꯔꯤꯁꯤ ꯁꯨꯃꯥꯏꯅ ꯑꯩꯈꯣꯏꯒꯤ ꯃꯌꯥꯝꯒꯤ ꯃꯤꯌꯥꯝꯁꯤꯐꯥꯎ ꯆꯔꯥꯡꯅꯕ ꯐꯤꯕꯝꯗ ꯂꯩꯔꯤꯉꯩꯗ ꯂꯩꯉꯥꯛꯀꯤꯁꯨ ꯆꯔꯥꯡꯅꯕ ꯂꯩꯔꯕ꯭ꯔꯥ ꯍꯥꯏꯕꯒꯤ ꯋꯥꯐꯝꯗꯨꯅꯤ, ꯀꯣꯏꯁꯟꯗꯨꯅꯤ ꯂꯥꯛꯏꯁꯦ꯫ ꯀꯃꯥꯏꯅ ꯊꯝꯕꯤꯅꯤꯡꯉꯤ ꯑꯣꯖꯥ? ꯀꯩꯅꯣꯅꯤꯗ, ꯑꯩꯈꯣꯏꯒꯤ ꯄꯣꯂꯤꯇꯤꯀꯦꯜ ꯁ꯭ꯇꯦꯕꯤꯂꯤꯇꯤꯁꯤꯗꯤ ꯃꯥꯏ ꯂꯩꯄꯥꯛ ꯑꯃꯒꯤ ꯈ꯭ꯋꯥꯏꯗꯒꯤ ꯆꯥꯎꯈꯠꯄ ꯂꯩꯄꯥꯛ ꯑꯃꯒꯤ ꯈ꯭ꯋꯥꯏꯗꯒꯤ ꯆꯪꯗꯕ ꯌꯥꯗ꯭ꯔꯕ ꯃꯒꯨꯟ ꯑꯃꯅꯦ꯫ ꯑꯗꯨꯗ ꯁꯤꯒꯤ ꯄꯣꯂꯤꯇꯤꯀꯦꯜ ꯁ꯭ꯇꯦꯕꯤꯂꯤꯇꯤꯁꯤ ꯂꯩꯅ ꯂꯩꯅ ꯃꯥꯒꯤ ꯊ꯭ꯔꯤꯠꯅꯤꯡ ꯌꯥꯝ ꯌꯥꯝꯕꯁꯦ, ꯍꯥꯏꯗꯤ ꯂꯩꯅ ꯂꯩꯅ ꯁꯦꯀꯤ ꯑꯣꯏꯕꯀꯣ, ꯅꯤꯛꯄ ꯍꯥꯏꯇꯥꯔꯦꯅꯦ꯫ ꯁꯤꯒꯨꯝꯕꯁꯤꯃ ꯂꯩꯄꯥꯛꯀꯤ ꯋꯥꯈꯜꯁꯦ ꯀꯔꯤꯝ ꯈꯟꯕ ꯉꯝꯗ꯭ꯔꯦ꯫ ꯍꯥꯏꯗꯤ ꯃꯥꯒꯤ ꯂꯩꯉꯥꯛꯁꯤ ꯀꯟꯅꯕꯒꯤ ꯀꯔꯤꯒꯤ ꯑꯃ ꯑꯃꯒꯤ ꯇꯧꯅꯕꯗꯀꯣ꯫ ꯑꯗꯣꯝꯗ ꯀꯣꯛ ꯊꯥꯗ ꯂꯩꯈꯤꯕ꯫ ꯑꯗ ꯀꯣꯛ ꯂꯣꯏ ꯊꯥꯗ ꯂꯩꯈꯤꯕ꯫ ꯑꯗꯨꯅ ꯑꯩꯈꯣꯏ ꯃꯅꯤꯄꯨꯔ ꯀꯣꯟꯇꯦꯛꯁꯇ ꯌꯦꯡꯉꯗꯤ ꯑꯩꯗꯤ ꯁꯤꯒꯨꯝꯕ ꯂꯩꯄꯥꯛꯁꯤ ꯂꯩꯔꯝꯗꯧ ꯃꯥꯟꯗ꯭ꯔꯦ꯫ ꯃꯥꯟꯗ꯭ꯔꯦꯗꯤ ꯀꯩꯅꯣꯗ, ꯐ꯭ꯔꯣꯝ ꯗ ꯚꯦꯔꯤ ꯕꯤꯒꯤꯅꯤꯡ ꯑꯩꯈꯣꯏ ꯃꯅꯤꯄꯨꯔꯁꯤ ꯍꯧꯖꯤꯛ ꯀꯟꯐ꯭ꯌꯨꯖꯟ ꯉꯥꯛꯇꯅꯤ꯫ ꯍꯥꯏꯗꯤ ꯁ꯭ꯄꯦꯀꯨꯂꯦꯁꯟ ꯃꯌꯥꯝ ꯄꯨꯊꯣꯛꯅꯗꯅ ꯈꯣꯠꯇꯅ ꯄꯉꯥꯡ ꯉꯥꯡꯅꯔꯤꯁꯤꯡꯁꯦ ꯃꯥꯏ ꯔꯤꯌꯦꯂꯤꯇꯤꯗꯨ ꯁꯝꯅꯗꯕꯩꯅꯦꯕ꯫ ꯑꯗ ꯔꯤꯌꯦꯂꯤꯇꯤꯗꯨꯁꯨ ꯁꯝꯅꯍꯟꯗꯅꯕ ꯀꯟꯐ꯭ꯌꯨꯖꯟ ꯁꯦꯝꯃꯤꯅꯦꯕ꯫ ꯂꯪ ꯃꯆꯤꯟ ꯄꯨꯟꯒꯦꯗꯤ ꯑꯩꯅ ꯅꯩꯈꯥꯏꯔ ꯂꯣꯏꯔꯦ ꯀꯩꯅꯣ꯫ ꯅꯩꯗ꯭ꯔꯗꯤ ꯀꯩꯁꯨ ꯊꯤꯔꯒ ꯃꯆꯤꯟꯗꯣ ꯑꯗꯨꯝ ꯊꯦꯡꯅꯅꯦꯕ꯫ ꯅꯩꯈꯥꯏꯔꯗꯤ ꯀꯅꯥ ꯊꯤ ꯈꯪꯗꯣꯏꯅꯣ? ꯈꯨꯗꯝ ꯑꯣꯏꯅ 355ꯇꯨ ꯆꯠꯅꯩ ꯆꯠꯅꯗꯦ, ꯑꯗꯨꯁꯨ ꯀꯟꯐ꯭ꯌꯨꯖꯟ ꯅꯠꯇ꯭ꯔꯥ? ꯑꯗꯒꯤꯗꯤ ꯑꯃꯨꯛ MLA ꯃꯣꯏꯒꯤ BJPꯒꯤꯅꯦ ꯅꯠꯇꯕ ꯃꯟꯇ꯭ꯔꯤ ꯄꯨꯂꯞ ꯊꯥꯔꯒ 10ꯗꯨ ꯗꯤꯁꯀ꯭ꯋꯥꯂꯤꯐꯥꯏ ꯇꯧꯗꯕꯁꯤꯁꯨ ꯀꯟꯐ꯭ꯌꯨꯖꯟ꯫ ꯆꯨꯝꯗ꯭ꯔꯥ? ꯑꯗꯒꯤ ꯁ꯭ꯇꯦꯠ ꯒꯚꯔꯟꯃꯦꯟꯠꯁꯤ ꯃꯃꯤꯡꯗ ꯑꯣꯏꯅ ꯂꯩꯕꯥꯛ ꯉꯥꯛꯄꯁꯤꯁꯨ PR ꯇꯧꯗꯅ ꯈꯣꯠꯇꯅ ꯇꯧꯕꯁꯨ ꯅꯠꯇꯕꯁꯤꯁꯨ ꯀꯟꯐ꯭ꯌꯨꯖꯟ꯫ ꯑꯗꯒꯤꯗꯤ ꯂꯤꯗꯔꯁꯤꯞꯁꯤ ꯑꯩꯈꯣꯏꯒꯤ ꯁꯤꯟꯅꯅꯕꯒꯤ ꯁ꯭ꯇ꯭ꯔꯒꯜꯁꯤꯃ ꯀꯨꯏꯔꯦ ꯇꯧꯔꯛꯏꯁꯦ, ꯃꯊꯪ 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 ꯃꯊꯪ, ꯁꯤꯁꯨ ꯑꯗꯨꯝ ꯀꯟꯐ꯭ꯌꯨꯖꯟ ꯅꯠꯇ꯭ꯔꯥ? ꯑꯗꯒꯤ ꯗꯦꯜꯂꯤꯒꯤ ꯂꯨꯆꯤꯡꯕꯁꯤꯡꯅ ꯑꯃꯨꯛ ꯑꯩꯈꯣꯏꯒꯤ ꯂꯩꯉꯥꯛꯁꯤ ꯑꯃꯨꯛ ꯀꯟꯅꯕ ꯍꯣꯠꯅꯅꯤꯡꯉꯤꯁꯤꯁꯨ, ꯁꯤꯁꯨ ꯀꯟꯐ꯭ꯌꯨꯖꯟ꯫ ꯀꯩꯅꯣꯗ ꯀꯔꯤꯅꯣ ꯄꯤꯅꯔꯤꯕ ꯀꯥꯟꯅꯕ ꯀꯥꯟꯅꯗꯕ ꯌꯦꯡꯉꯒ ꯗꯦꯜꯂꯤꯒꯤ ꯏꯟꯇꯔꯦꯁꯁꯤ ꯒ꯭ꯌꯥꯟ ꯇꯥꯗꯦꯕ꯫ ꯑꯗꯩ 21 MLAsꯅ ꯅꯍꯥꯟꯒꯤ ꯑꯩꯈꯣꯏꯒꯤ ꯄꯤꯁ ꯀꯃꯤꯇꯤꯒꯤ ꯀꯩꯀꯩ ꯀꯧꯔ ꯋꯥꯔꯤ ꯁꯥꯕꯗꯨꯗ ꯄ꯭ꯔꯣꯇꯦꯁ ꯇꯧꯕꯗꯨ ꯗꯦꯜꯂꯤꯗ ꯗꯥꯏꯔꯦꯛꯇ ꯇꯧꯋꯤꯗꯅꯀꯣ꯫ ꯑꯗꯨꯁꯨ ꯀꯔꯤꯝ ꯃꯅꯥ ꯃꯅꯤꯟ ꯅꯥꯏꯈꯤꯗ꯭ꯔꯦ꯫ ꯑꯗꯨꯒ ꯁꯤꯁꯨ ꯀꯟꯐ꯭ꯌꯨꯖꯟꯅꯤ꯫ ꯑꯗꯩ NPPꯒꯤꯁꯨ ꯄ꯭ꯔꯁꯤꯗꯦꯟꯅ ꯑꯣꯄꯣꯖꯤꯁꯟꯗ ꯂꯩꯔꯣ ꯍꯥꯏꯔꯤꯅꯤ꯫ ꯑꯗꯒꯤ ꯑꯃꯨꯛ MLAꯁꯤꯡꯁꯤꯅ ꯂꯩꯔꯣꯏꯅ ꯂꯩꯔꯝꯃꯤꯅꯤ꯫ ꯑꯗꯩ ꯁ꯭ꯄꯤꯀꯔꯅ ꯑꯃꯨꯛ ꯍꯧꯖꯤꯛꯁꯤ ꯂꯩꯍꯜꯂꯅꯤꯅ ꯑꯃꯨꯛ ꯍꯥꯏꯔꯤꯅꯤ꯫ Because of ꯃꯥꯏ ꯄ꯭ꯔꯁꯤꯗꯦꯟꯗꯨꯒꯤ ꯆꯤꯊꯤꯗꯨꯒꯤ ꯃꯇꯨꯡ ꯏꯟꯅ ꯅꯠꯇ꯭ꯔꯥ? ꯁꯤ ꯃꯌꯥꯝꯁꯦ ꯁꯨꯝ ꯌꯦꯡꯀꯥꯟꯗ ꯑꯩꯅ ꯁꯨꯝ ꯎꯖꯕ ꯀꯥꯟꯗ ꯑꯩꯈꯣꯏꯒꯤ ꯄꯣꯂꯤꯇꯤꯀꯦꯜ ꯂꯤꯗꯔꯁꯅ ꯈ꯭ꯋꯥꯏꯗꯒꯤ ꯄ꯭ꯔꯣꯕ꯭ꯂꯦꯝ ꯑꯣꯏꯕ, ꯃꯥꯅ ꯈ꯭ꯋꯥꯏꯗꯒꯤ ꯋꯥꯔꯤꯁꯦ, ꯃꯥꯒꯤ how to defend his individual interest꯫ ꯃꯥꯒꯤ ꯏꯟꯗꯤꯕꯤꯖꯨꯋꯦꯜ ꯏꯟꯇꯔꯦꯁꯁꯤ ꯗꯤꯐꯦꯟ ꯇꯧꯕꯅꯦꯕ ꯃꯥ ꯋꯥꯔꯤꯁꯦ꯫ ꯑꯗꯨꯅ ꯃꯥ ꯍꯥꯏꯔꯣꯏꯗꯕ, ꯍꯥꯏꯒꯗꯕ ꯀꯔꯤ ꯀꯔꯤꯒꯤ ꯄꯥꯏꯗ ꯍꯥꯏꯔꯤꯁꯦ ꯀꯩꯝꯐꯥꯎ ꯅꯠꯇꯦꯕ, ꯃꯥꯒꯤ ꯏꯃꯦꯖꯇꯨ ꯁꯦꯞ ꯇꯧꯅꯕꯅꯦꯕ꯫ ꯁꯤꯗꯤ ꯌꯥꯝꯅ ꯄꯣꯂꯤꯇꯤꯁꯤꯌꯟ ꯑꯩꯈꯣꯏꯒꯤ ꯑꯔꯤꯕ ꯑꯃꯅ, ꯂꯤꯗꯔ ꯑꯃꯅ ꯇꯧꯐꯝꯗꯤ ꯊꯣꯛꯏ꯫ ꯑꯗꯨꯒ ꯃꯤꯌꯥꯝꯅ ꯍꯦꯛ ꯌꯦꯡꯕꯗꯗꯤ ꯁꯥꯟꯅꯔꯤꯕ ꯄꯣꯂꯤꯇꯤꯀꯦꯜ ꯗ꯭ꯔꯃꯥ ꯃꯌꯥꯝꯁꯦ, ꯗꯦꯜꯂꯤꯗ ꯗꯥꯏꯔꯦꯛꯇꯔ ꯂꯩꯔꯦ, ꯁꯤꯗ ꯍꯦꯔꯣ ꯂꯩꯔꯦ, ꯑꯗꯒꯤꯗꯤ ꯕꯦꯗ ꯍꯦꯔꯣꯒ ꯂꯣꯏ ꯌꯥꯎꯔꯒ ꯂꯤꯂꯥ ꯑꯃ ꯁꯥꯟꯅꯗꯧ ꯁꯨꯝ ꯁꯥꯟꯅꯕꯁꯦ, ꯃꯁꯤ ꯇꯥꯕ ꯌꯥꯝꯅ ꯌꯦꯡꯕ ꯅꯨꯡꯉꯥꯏꯇꯕ꯫ ꯑꯗꯒꯤꯗꯤ ꯈꯔ ꯁꯦꯀꯤ ꯑꯣꯏꯔꯛꯄ ꯃꯇꯥꯡꯁꯤꯗ ꯑꯃꯨꯛ ꯀꯦꯟꯗ꯭ꯔ ꯈꯔꯗ ꯀꯨꯝꯕꯤꯒꯨꯝꯕ, ꯊꯧꯕꯥꯜꯒꯨꯝꯕ ꯀꯩꯒꯨꯝꯕ ꯃꯌꯥꯝꯗꯒꯤ ꯑꯃꯨꯛ ꯕꯤꯔꯦꯟꯒꯤ ꯃꯥꯒꯤ CMꯒꯤ, ꯀꯔꯤ ꯍꯥꯏꯅꯤ, ꯌꯥꯝꯅ ꯃꯔꯨ ꯑꯣꯏꯕ ꯏꯝꯄꯣꯔꯇꯦꯟꯁꯇꯨ ꯎꯠꯂꯒ ꯑꯃꯨꯛ ꯂꯥꯎꯕ ꯈꯣꯡꯕꯒ ꯇꯧꯕꯁꯤ, ꯃꯦꯗꯤꯌꯥꯗꯒ ꯐꯣꯀꯁ ꯇꯧꯕꯁꯤꯁꯨ ꯁꯦꯞ ꯇꯧꯔꯤꯅꯦꯕ꯫ ꯅꯍꯥꯟꯃꯨꯛꯁꯨ ꯑꯩꯈꯣꯏ ꯆꯦꯒ ꯁꯦꯒꯥꯏꯅꯕ ꯇꯧꯈ꯭ꯔꯦꯅ, ꯍꯥꯏꯗꯤ ꯁꯦꯞ ꯇꯧꯅꯔꯤꯅꯦꯕ꯫ ꯑꯗ ꯁꯤ ꯂꯣꯏꯅꯃꯛꯁꯤ ꯊꯝꯖꯔꯒ ꯍꯧꯖꯤꯛ ꯃꯌꯥꯝꯅ ꯏꯟꯁꯇꯦꯕꯤꯂꯤꯇꯤꯒꯤ ꯀꯣꯏꯁꯟ ꯂꯥꯛꯏꯁꯤꯗꯤ ꯅꯦꯁꯅꯦꯜ ꯃꯦꯗꯤꯌꯥꯗ ꯀꯩꯗ ꯅꯣ ꯀꯟꯐꯤꯗꯦꯟꯁ ꯃꯣꯁꯟ ꯊꯥꯡꯒꯠꯂꯛꯄꯒꯤ ꯌꯥꯕꯒꯤ ꯄꯣꯁꯤꯕꯤꯂꯤꯇꯤꯗꯨ ꯄꯨꯊꯣꯛꯅꯔꯛꯄꯗꯩꯅꯦꯕ꯫ ꯑꯗꯨꯗ ꯑꯗꯨꯒꯤ ꯄꯣꯠꯇꯨꯒꯤꯅꯦꯕ ꯑꯃꯤꯠ ꯁꯥꯍꯅ ꯁ꯭ꯄꯤꯀꯔ ꯃꯇꯣꯝ ꯎꯅꯩꯁꯦ ꯀꯅꯥꯃꯨꯛ ꯌꯥꯎꯗꯅ꯫ ꯑꯗꯣ ꯁ꯭ꯄꯤꯀꯔꯅꯁꯨ ꯀꯔꯤꯝ ꯍꯥꯏꯗꯦ, ꯀꯔꯤꯝ ꯍꯥꯏꯗꯦꯗꯤ ꯃꯥꯅ, ꯃꯣꯏꯅ ꯁꯥꯔꯤꯕ ꯋꯥꯔꯤꯗꯨ ꯍꯟꯗꯛꯀꯤ ꯇꯥꯡ 10ꯗꯒꯤ ꯐꯝꯒꯗꯕ ꯍꯥꯎꯁꯁꯤ ꯐꯖꯅ ꯁ꯭ꯃꯨꯠꯂꯤ, ꯐꯖꯅ ꯐꯝꯅꯅꯕ ꯑꯦꯗꯚꯥꯏꯁ ꯇꯧꯔꯛꯄꯒꯤ ꯃꯑꯣꯡꯅꯤ ꯍꯥꯏꯗꯣꯀꯣ꯫ ꯑꯗ ꯍꯥꯎꯁꯁꯤ ꯐꯖꯅ ꯃꯦꯟ ꯇꯥꯅ ꯐꯝꯕ ꯍꯥꯏꯁꯤ ꯅꯣ ꯀꯟꯐꯤꯗꯦꯟꯁ ꯃꯣꯁꯟꯒꯗꯣ ꯊꯥꯡꯒꯠꯅꯔꯨꯅꯨ ꯍꯥꯏꯕꯒꯤ ꯃꯑꯣꯡꯅꯦꯕ, ꯅꯠꯇ꯭ꯔꯥ? ꯑꯗ ꯑꯃꯨꯛ ꯂꯨꯔꯛꯏꯁꯤ ꯑꯩꯈꯣꯏꯅ ꯁꯨꯝ ꯈꯟꯕꯅꯤꯀꯣ, ꯍꯥꯎꯁꯁꯦ ꯈꯔ ꯀꯨꯏꯅ ꯐꯝꯃꯒ ꯁ꯭ꯄꯤꯀꯔꯒꯁꯤ ꯂꯧꯊꯣꯛꯄ ꯌꯥꯕꯒꯤ ꯄꯣꯠꯇꯒ ꯂꯥꯛꯀꯗ꯭ꯔꯥ? ꯑꯗꯨꯁꯨ ꯆꯤꯡꯅꯅꯤꯡꯉꯥꯏꯅꯦ꯫ ꯍꯧꯖꯤꯛ ꯄꯣꯠ ꯑꯅꯤꯅꯦ ꯑꯩꯈꯣꯏꯗ ꯂꯩꯔꯤꯁꯤꯀꯣ, ꯍꯥꯏꯗꯤ ꯅꯣ ꯀꯟꯐꯤꯗꯦꯟꯁ ꯃꯣꯁꯟ ꯊꯥꯡꯒꯠꯂꯛꯄ ꯑꯃ, ꯅꯠꯇ꯭ꯔꯒꯅ ꯑꯃꯨꯛ ꯁ꯭ꯄꯤꯀꯔꯁꯤ ꯗꯤꯄꯨꯇꯤ ꯁ꯭ꯄꯤꯀꯔꯗ ꯇꯧꯍꯜꯂꯒ ꯑꯗꯩ ꯀꯣꯟꯅꯪ ꯇꯧꯔ ꯂꯧꯊꯣꯛꯄ ꯌꯥꯕꯀꯣ꯫ ꯁꯤꯒꯤ ꯄꯣꯠ ꯃꯌꯥꯝꯁꯤꯡꯁꯤ ꯂꯩꯔꯛꯀꯗ꯭ꯔꯥ ꯍꯥꯏꯅ ꯈꯜꯂꯤ꯫ ꯑꯗꯨꯅ ꯗꯦꯠ ꯃꯤꯟꯁ ꯁ꯭ꯇꯦꯕꯤꯂꯤꯇꯤꯗ, ꯃꯥꯒꯤ ꯂꯩꯔꯤꯕ ꯁ꯭ꯇꯦꯕꯤꯂꯤꯇꯤꯁꯤꯗ ꯈꯔ ꯁꯦꯀꯤ ꯑꯣꯏꯕꯗꯤ ꯂꯩꯔꯦꯗꯅ꯫ ꯍꯥꯏꯗꯤ ꯀꯣꯏꯁꯟ ꯇꯧꯔꯦꯕ, ꯁꯤ ꯂꯩꯉꯥꯛꯁꯤ ꯂꯩꯒꯗ꯭ꯔꯥ ꯂꯩꯔꯣꯏꯗ꯭ꯔꯥ ꯀꯥꯏꯅ꯫ ꯑꯗꯨꯅ ꯂꯩꯔꯤꯕ ꯄꯣꯠꯁꯤꯗ ꯑꯩꯈꯣꯏꯅ ꯄꯣꯂꯤꯇꯤꯀꯦꯜ ꯁ꯭ꯇꯦꯕꯤꯂꯤꯇꯤꯁꯤ ꯊꯝꯕꯗꯤ ꯌꯥꯝ ꯃꯔꯨ ꯑꯣꯏ꯫ ꯊꯝꯕ ꯃꯇꯝꯗ ꯈ꯭ꯋꯥꯏꯗꯒꯤ ꯃꯔꯨ ꯑꯣꯏꯔꯤꯁꯤ ꯑꯩꯈꯣꯏꯒꯤ ꯂꯣꯏꯅꯃꯛꯁꯤ ꯃꯥꯒꯤ ꯗꯦꯃꯣꯀ꯭ꯔꯦꯁꯤꯒꯤ ꯃꯅꯨꯡꯗꯗꯤ ꯀꯥꯎꯟꯁꯤꯜ ꯑꯣꯐ ꯃꯤꯅꯤꯁꯇꯔꯁ ꯍꯥꯏꯁꯦ "We are swimming together, we are sinking together" ꯍꯥꯏꯅꯦꯕ꯫ ꯌꯥꯝ ꯂꯤꯡꯖꯦꯜ ꯃꯥꯟꯅꯅ ꯀꯂꯦꯛꯇꯤꯞꯂꯤꯀꯣ, ꯊꯕꯛꯁꯤ ꯌꯥꯝ ꯐꯖꯅ ꯇꯧꯃꯤꯟꯅꯕꯒꯤ ꯃꯃꯤꯗꯨ ꯇꯥꯔꯒꯗꯤ, ꯁ꯭ꯇꯦꯕꯤꯂꯤꯇꯤꯁꯤ ꯃꯥꯏ ꯀ꯭ꯋꯦꯁꯆꯟ ꯇꯧꯅꯤꯡꯉꯥꯏ ꯂꯩꯇꯦꯕ꯫ ꯑꯗꯨꯗ ꯑꯩꯈꯣꯏꯅ ꯁꯤꯒꯤ ꯁ꯭ꯇꯦꯕꯤꯂꯤꯇꯤꯒꯤ, ꯏꯟꯁ꯭ꯇꯦꯕꯤꯂꯤꯇꯤꯒꯤ ꯀ꯭ꯋꯦꯁꯆꯟ ꯑꯃ ꯂꯥꯛꯏꯁꯤ, ꯄꯨꯂꯞꯁꯤ, ꯄꯨꯂꯞ ꯁꯦꯂꯤꯡ ꯇꯧꯕꯗꯣ, ꯉꯁꯥꯏꯒꯤ ꯄꯨꯂꯞ ꯏꯔꯣꯏꯃꯤꯟꯅꯗ꯭ꯔꯕ꯭ꯔꯥ? ꯄꯨꯂꯞ ꯂꯨꯞꯃꯤꯟꯅꯗꯧꯔꯕ꯭ꯔꯥ? ꯑꯗꯣ ꯃꯔꯛ ꯃꯔꯛꯇ ꯑꯃꯨꯛ ꯑꯩꯈꯣꯏꯒꯤ ꯈꯔ ꯑꯥꯎꯠꯁ꯭ꯄꯣꯀꯟ ꯑꯣꯏꯕ ꯈꯔ MLA ꯃꯔꯛꯇꯒꯤꯁꯨ ꯑꯗꯨꯝ ꯍꯥꯏꯔꯛꯄ ꯌꯥꯎꯋꯤꯗꯅ꯫ ꯑꯗꯨꯗꯤ ꯂꯨꯞꯃꯤꯟꯅꯔꯗꯤ ꯂꯨꯞꯃꯤꯟꯅ ꯇꯥꯔꯦ ꯀꯥꯏꯅ, ꯍꯤ ꯍꯣꯒꯥꯏꯔꯒꯦ ꯍꯥꯏꯕꯒꯤ ꯃꯑꯣꯡꯅꯦꯕ꯫ ꯂꯨꯞꯃꯤꯟꯅꯔꯗꯤ ꯂꯨꯞꯃꯤꯟꯅ ꯇꯥꯔꯦ, ꯑꯩꯈꯣꯏ ꯍꯣꯟꯕꯒ ꯇꯣꯛꯑꯅꯤꯒ ꯍꯥꯏꯕꯒꯤ ꯄꯣꯠꯁꯨ ꯌꯥꯎꯔꯛꯏꯗꯅꯀꯣ꯫ ꯑꯗꯨꯅ ꯑꯗꯨꯃꯥꯏꯅ ꯇꯧꯔꯛꯄ ꯄꯣꯠꯁꯤ ꯍꯦꯛꯇꯪ ꯇꯧꯔꯣꯏꯕ ꯁꯤꯁꯨ꯫ ꯍꯥꯏꯗꯤ ꯑꯗꯨꯃꯥꯏꯅ ꯊꯝꯃꯛꯄꯁꯤꯗ ꯃꯥꯅ ꯁꯤ ꯊꯝꯃꯤꯁꯤ ꯃꯥꯒ ꯂꯣꯏꯅꯕ, ꯍꯥꯏꯗꯤ ꯃꯌꯥꯝꯒꯤ ꯏꯟꯗꯤꯀꯦꯁꯟ ꯑꯃ, ꯍꯥꯏꯗꯤ ꯑꯣꯄꯣꯖ ꯇꯧꯔꯤꯕ ꯀꯥꯡꯕꯨ ꯃꯌꯥꯝꯁꯤꯡꯗꯨꯒꯤ ꯃꯥꯒꯤ ꯏꯟꯗꯤꯀꯦꯁꯟ ꯑꯃ ꯐꯪꯉꯒ ꯇꯧꯔꯤꯔꯥ ꯍꯥꯏꯕꯁꯤꯁꯨ ꯃꯤꯌꯥꯝꯅ ꯀ꯭ꯋꯦꯁꯆꯟ ꯇꯧꯋꯤꯗꯅ꯫ ꯑꯗꯨꯅ ꯀꯦ ꯂꯣꯏꯅꯃꯛꯁꯤ ꯌꯦꯡꯉꯒꯀꯣ, ꯑꯩꯈꯣꯏꯅ ꯁꯨꯝ ꯎꯖꯕꯗꯗꯤ, ꯍꯣꯏ, ꯃꯥꯒꯤ ꯗꯦꯜꯂꯤꯒꯤ ꯆꯩꯉꯥꯛꯁꯤꯅ ꯌꯥꯝ ꯐꯖꯅ from the very beginning ꯍꯦꯛꯇ ꯍꯧꯖꯤꯛ ꯐꯥꯎꯕꯁꯤꯗ ꯉꯥꯛꯇꯨꯅ ꯂꯥꯛꯄꯒꯤ, ꯌꯥꯝ ꯐꯖꯅ ꯀꯟꯕꯒꯤꯀꯣ, ꯁꯦꯟꯇꯔ ꯁ꯭ꯇꯦꯠ ꯔꯤꯂꯦꯁꯟꯁꯤꯞꯇ ꯁꯦꯟꯇꯔꯅ ꯇꯧꯅꯤꯡꯕ ꯈꯔ ꯇꯧꯕ ꯈꯣꯠꯄ ꯑꯃ ꯇꯧꯕꯗꯨꯗ ꯀꯣꯑꯣꯄꯔꯦꯁꯟ ꯌꯥꯝ ꯐꯖꯅ ꯄꯤꯕꯒꯤ ꯌꯥꯝ ꯇꯣꯉꯥꯟꯕ ꯂꯤꯗꯔꯁ ꯑꯃꯅꯤ ꯍꯥꯏꯗꯅ ꯗꯦꯜꯂꯤꯅ ꯌꯥꯝ ꯊꯥꯖꯅ ꯂꯨꯅ ꯇꯧꯕ, ꯀꯟꯁꯔꯟ ꯍꯣꯝ ꯃꯤꯅꯤꯁꯇꯔꯅ ꯇꯧꯕꯒꯤ ꯄꯣꯠꯇꯨ ꯂꯩꯕꯅꯤꯅ ꯗꯤꯐꯦꯟꯗꯤ ꯇꯧꯈꯤꯕ ꯌꯥꯏꯀꯣ꯫ ꯑꯗꯨꯅ ꯁ꯭ꯇꯦꯕꯤꯂꯤꯇꯤ ꯂꯩꯔꯛꯄꯁꯨ ꯌꯥꯏꯀꯣ꯫ ꯀꯩꯅꯣꯗ ꯊꯑꯣꯏꯅ ꯈ꯭ꯋꯥꯏꯗꯒꯤ ꯃꯔꯨꯑꯣꯏꯕ ꯌꯨꯅꯤꯌꯟ ꯃꯤꯅꯤꯁꯇꯔꯗꯨꯅ ꯄꯥꯝꯕ ꯄꯣꯠꯇꯨ ꯃꯥꯏ ꯃꯥꯒꯤ ꯄꯣꯂꯤꯇꯤꯀꯦꯜ ꯁꯦꯝ ꯄꯥꯔꯇꯤꯅꯤꯅꯀꯣ꯫ ꯑꯗꯨꯒꯤ ꯃꯅꯨꯡꯗ ꯃꯥꯅ ꯄꯤꯕ ꯗꯤꯔꯦꯛꯇꯤꯞꯁ ꯍꯥꯏꯁꯤ, ꯑꯦꯗꯚꯥꯏꯁ ꯍꯥꯏꯁꯤ ꯌꯥꯝꯅ ꯂꯨꯝꯅ ꯂꯧꯐꯝ ꯊꯣꯛꯑꯦꯕ꯫ ꯂꯨꯝꯅ ꯂꯧꯐꯝꯗꯤ ꯊꯣꯛꯑꯦꯕ꯫ ꯑꯗꯨ ꯌꯦꯡꯉꯨꯔꯀꯥꯟꯗ ꯑꯩꯈꯣꯏ ꯁ꯭ꯇꯦꯕꯤꯂꯤꯇꯤ ꯂꯩꯕꯒꯤ ꯄꯣꯠ ꯂꯩꯅꯦ ꯈꯜꯂꯤ꯫ ꯑꯗ ꯉꯁꯤ ꯍꯧꯖꯤꯛ ꯉꯁꯤꯃꯛꯁꯤꯗ ꯉꯁꯥꯏ ꯍꯧꯖꯤꯛ ꯄꯥꯎꯗ ꯂꯥꯛꯅꯔꯤꯁꯦ, ꯉꯁꯥꯏ ꯍꯥꯟꯅꯒꯤ ꯐꯣꯔꯃꯔ ꯆꯤꯐ ꯃꯤꯅꯤꯁꯇꯔꯅ ꯒꯚꯔꯅꯔ ꯎꯅꯕꯗꯣ, ꯑꯗꯨꯗ ꯒꯚꯔꯅꯔꯗꯨꯗ ꯎꯅꯕꯗꯨꯗ ꯍꯥꯏꯗꯨ, ꯅꯨꯃꯤꯠ ꯈꯔꯅꯤꯒꯤ ꯃꯃꯥꯡꯗ ꯍꯥꯏꯈꯤꯕ, ꯀꯔꯤꯒꯨꯝꯕ ꯅꯣ ꯀꯟꯐꯤꯗꯦꯟꯁ ꯃꯣꯁꯟ ꯊꯥꯡꯒꯠꯂꯗꯤ ꯌꯨꯝ ꯌꯨꯝꯗ ꯂꯩꯕ ꯉꯝꯃꯣꯏ ꯀꯥꯏꯅ ꯑꯃ ꯍꯥꯏꯈꯤꯗꯅꯀꯣ꯫ ꯑꯗꯨ ꯃꯥꯅ ꯆꯤꯐ ꯃꯤꯅꯤꯁꯇꯔꯅ ꯍꯥꯏꯔꯤꯁꯤ, ꯃꯅꯤꯄꯨꯔ ꯃꯤꯌꯥꯝꯅ ꯃꯥꯕꯨ ꯁꯧꯒꯠꯄꯅꯤꯅ ꯅꯣ ꯀꯟꯐꯤꯗꯦꯟꯁ ꯃꯣꯁꯟ ꯊꯥꯡꯒꯠꯂꯗꯤ ꯃꯤꯌꯥꯝꯅ ꯃꯣꯏꯒꯤ ꯃꯥꯌꯣꯛꯇ ꯂꯦꯞꯀꯅꯤ ꯍꯥꯏꯕ ꯑꯣꯏꯔꯝꯕ ꯌꯥꯏ ꯀꯣ꯫ ꯑꯗꯨ ꯍꯥꯏꯕꯗꯨꯗ ꯉꯁꯥꯏꯒꯤ ꯋꯥꯐꯝꯗꯨꯃꯛꯇꯤ ꯍꯦꯛ ꯇꯥꯕꯗ MLA ꯑꯃꯒꯤ ꯃꯥꯒꯤ ꯏꯖꯠ ꯂꯩꯀꯣ, ꯃꯥꯒꯤꯁꯨ ꯄ꯭ꯔꯦꯁꯇꯤꯖ, ꯑꯗꯒꯤꯗꯤ ꯃꯥꯒꯤꯁꯨ ꯁ꯭ꯇꯦꯇꯁ ꯀꯩꯀꯩ ꯂꯩꯗꯅ, ꯑꯗꯨꯒꯤ ꯀ꯭ꯋꯦꯁꯆꯟ ꯇꯧꯕ ꯃꯥꯜꯂꯦꯕ꯫ ꯑꯗꯨꯒꯤ ꯄꯣꯠꯇꯨ ꯉꯁꯤ ꯑꯗꯨꯃꯥꯏꯅ ꯇꯧꯕꯗꯨꯗ ꯑꯩꯈꯣꯏ, "ꯑꯣ, ꯁꯨꯃꯥꯏꯅ ꯂꯩꯕꯣꯔꯦ" ꯀꯥꯏꯅ ꯑꯃ ꯈꯟꯗꯤ ꯈꯜꯂꯦ꯫ ꯑꯗꯨꯕꯨ ꯂꯩꯔꯤꯕ ꯁ꯭ꯇꯦꯠꯀꯤ ꯑꯗꯒꯤ ꯁꯦꯟꯇꯔꯒꯤ ꯔꯤꯂꯦꯁꯟꯁꯤꯞꯁꯤ ꯌꯦꯡꯉꯒꯗꯤ, ꯑꯥꯒꯤ ꯃꯔꯨꯑꯣꯏꯕ ꯀꯟꯁꯔꯟ ꯃꯤꯅꯤꯁꯇꯔꯒꯤ ꯌꯦꯡꯉꯨꯔꯒꯗꯤ, ꯏꯟꯁꯇꯦꯕꯤꯂꯤꯇꯤꯁꯤ ꯃꯥꯏ ꯌꯥꯝ ꯇꯣꯏꯅ ꯅꯤꯛꯑꯁꯨ, ꯃꯁꯤ ꯑꯗꯨꯝ ꯁ꯭ꯇꯦꯕꯜ ꯑꯣꯏꯒꯗ꯭ꯔꯥ ꯍꯥꯏꯕꯗꯤ ꯑꯗꯨꯃꯥꯏꯅ ꯊꯝꯅꯤꯡꯉꯤ꯫ ꯑꯗꯨꯕꯨ ꯂꯣꯏꯅꯃꯛ ꯌꯦꯡꯉꯒ, ꯉꯁꯥꯏ ꯑꯩꯅ ꯑꯩ ꯍꯧꯕꯗꯒꯤ ꯍꯥꯏꯖꯔꯛꯄ, we are very much in confusion ꯀꯣ, ꯏꯟ ꯑꯦꯕ꯭ꯔꯤ ꯁ꯭ꯇꯦꯞ ꯑꯩꯅ ꯍꯥꯏꯕꯗꯨꯅ, ꯃꯁꯤ ꯇꯁꯦꯡꯕꯗꯤ ꯇꯧꯔꯤ ꯃꯌꯥꯝꯁꯤ ꯀꯟꯁꯇꯤꯇ꯭ꯌꯨꯁꯅꯦꯜ ꯀ꯭ꯔꯥꯏꯁꯤꯁꯅꯦ ꯁꯤ ꯌꯥꯝ ꯊꯤ ꯆꯨꯝꯃꯦꯕ꯫ ꯀꯩꯅꯣꯗ ꯂꯣꯒꯤ ꯀꯔꯤꯒꯤ ꯀꯟꯁꯇꯤꯇ꯭ꯌꯨꯁꯟꯒꯤ ꯃꯅꯨꯡꯗ ꯊꯕꯛꯁꯦ ꯑꯃꯠꯇ ꯇꯧꯅꯗ꯭ꯔꯦꯕꯀꯣ꯫ ꯑꯗꯨꯅ ꯃꯁꯤꯃꯗꯤ ꯑꯩꯈꯣꯏ ꯃꯤꯌꯥꯝꯒꯤ ꯂꯥꯏꯕꯛ ꯊꯤꯕꯅꯦ ꯊꯝꯖꯒꯦ꯫ ꯑꯣꯀꯦ, ꯁꯤꯗꯩꯗ ꯃꯌꯥꯝ ꯀꯟꯐ꯭ꯌꯨꯖꯟ ꯍꯥꯏꯕꯁꯦ ꯑꯣꯖꯥ ꯙꯅꯕꯤꯔꯁꯨ ꯍꯥꯏꯕ, ꯑꯗꯨꯒ ꯃꯃꯥꯡꯗꯁꯨ ꯑꯗꯨꯝ ꯆꯨꯝꯕ ꯋꯥꯐꯝꯅꯦꯅ ꯂꯧꯖꯒꯦ꯫ ꯃꯔꯝꯗꯤ ꯁꯤꯗꯩꯗ ꯑꯥꯔꯇꯤꯀꯜ 355ꯀꯤ ꯐꯤꯕꯝ ꯂꯥꯛꯄꯁꯤ ꯀꯅꯥꯅ, ꯀꯩꯅꯣꯒꯤ ꯑꯦꯗꯚꯥꯏꯖꯔ, ꯀꯔꯤ, ꯁꯦꯀ꯭ꯌꯨꯔꯤꯇꯤ ꯑꯦꯗꯚꯥꯏꯖꯔꯒꯤ ꯃꯇꯥꯡ ꯂꯥꯛꯄ, ꯑꯗꯨꯒ ꯍꯧꯖꯤꯛꯀꯤ MLA 10 ꯑꯃ ꯑꯦꯁꯦꯝꯕ꯭ꯂꯤ ꯁꯦꯁꯟ ꯀꯌꯥꯔꯛ ꯍꯟꯅ ꯌꯥꯎꯗꯕꯁꯤ ꯍꯧꯖꯤꯛ ꯐꯥꯎꯗ ꯀꯅꯥꯃꯠꯇꯅ ꯍꯥꯏꯕꯗꯤ ꯃꯗꯨꯒꯤ ꯑꯦꯛꯁꯟ ꯂꯧꯕ ꯉꯝꯗꯕ ꯐꯤꯕꯝ ꯂꯩꯕ, ꯑꯗꯨꯒ ꯄ꯭ꯔꯁꯤꯗꯦꯟ ꯔꯨꯜꯒꯤ ꯀꯟꯐ꯭ꯌꯨꯖꯟ ꯍꯥꯏꯇꯥꯔꯦ꯫ ꯇꯁꯦꯡꯅ ꯆꯤꯐ ꯃꯤꯅꯤꯁꯇꯔ ꯃꯁꯥꯃꯛꯅ ꯍꯥꯏꯕ, ꯑꯩꯈꯣꯏ ꯀꯔꯤ ꯍꯥꯏꯇꯥꯔꯦ, ꯃꯉꯣꯟꯗ ꯏꯟꯇꯦꯂꯤꯖꯦꯟꯁꯀꯤ ꯔꯤꯄꯣꯔꯠ ꯐꯥꯎꯕ ꯊꯥ 15 ꯄꯤꯔꯛꯇꯦ ꯍꯥꯏꯕꯅꯆꯤꯡꯕ ꯋꯥꯐꯝ ꯂꯥꯛꯄꯅꯤ꯫ ꯑꯗꯨꯋꯥꯏꯗ ꯃꯌꯥꯝꯁꯤꯗ ꯀꯟꯐ꯭ꯌꯨꯖꯟꯁꯤ ꯂꯩꯉꯥꯛꯁꯨ ꯌꯥꯎꯅ ꯂꯩꯕ, ꯑꯦꯁ ꯋꯦꯜ ꯑꯦꯁ ꯄ꯭ꯔꯖꯥ ꯃꯤꯌꯥꯝꯁꯨ ꯑꯗꯨꯝ ꯂꯩꯕ꯭ꯔꯥ? ꯀꯟꯐ꯭ꯌꯨꯖꯟ ꯃꯌꯥꯝꯁꯤ ꯃꯔꯛꯇ ꯂꯥꯛꯀꯗꯧꯔꯤꯕ ꯇꯔꯦꯠꯁꯨꯕ ꯁꯦꯁꯟꯁꯤꯗꯁꯨ ꯑꯗꯨꯒꯨꯝꯕ ꯀꯟꯐ꯭ꯌꯨꯖꯟ ꯑꯃꯁꯨ ꯑꯃꯨꯛ ꯀ꯭ꯔꯤꯌꯦꯠ ꯇꯧꯗꯣꯔꯤꯕ꯭ꯔꯥ ꯍꯥꯏꯕꯗꯨꯅꯤ꯫ ꯑꯣꯖꯥ ꯃꯣꯕꯤ, ꯀꯃꯥꯏꯅ ꯊꯝꯕꯤꯅꯤꯡꯉꯤ? ꯒꯦꯁ ꯑꯅꯤꯒꯤ ꯋꯥꯐꯝꯁꯤ ꯇꯥꯕꯤꯔꯀꯥꯟꯗ, ꯑꯣꯖꯥ꯫ ꯍꯣꯏ, ꯁ꯭ꯋꯥꯏꯁꯤꯗ ꯑꯩꯈꯣꯏꯅ ꯌꯥꯝ ꯀꯨꯞꯅ ꯌꯦꯡ ꯌꯥꯔꯤꯁꯤ, ꯀꯟꯐ꯭ꯌꯨꯖꯟꯁꯤꯗ ꯑꯩꯈꯣꯏꯁꯨ ꯌꯥꯎꯅ ꯀꯟꯐ꯭ꯌꯨꯖꯟꯁꯤꯗ ꯁꯤꯌꯔ ꯇꯧꯁꯟꯕꯁꯤꯗꯤ ꯑꯩꯗꯤ ꯇꯧꯍꯟꯖꯅꯤꯡꯗꯦꯕ꯫ ꯀꯃꯟ ꯄꯤꯄꯜꯅ ꯑꯗꯒꯤ ꯈꯔ ꯅꯩꯅꯕ ꯋꯥꯠꯄꯅ ꯀꯟꯐ꯭ꯌꯨꯖꯟ ꯂꯩꯈꯤꯕ ꯌꯥꯏ꯫ ꯑꯩꯈꯣꯏꯗꯤ ꯍꯧꯖꯤꯛꯇꯤ ꯑꯩꯅ ꯈꯟꯕꯗ ꯀꯟꯐ꯭ꯌꯨꯖꯟꯁꯤ ꯀꯥꯡꯕꯨ ꯈꯔꯅ ꯇꯧꯍꯟꯅꯕ ꯍꯣꯠꯅꯕꯗꯤ ꯀꯟꯐ꯭ꯌꯨꯖꯟꯁꯤ ꯂꯩꯇꯦꯅ ꯈꯜꯂꯦꯕ꯫ ꯁꯦ ꯑꯣꯖꯥ ꯙꯅꯕꯤꯔ ꯊꯝꯕꯤꯈꯤꯕ ꯑꯥꯔꯇꯤꯀꯜ 355ꯀꯤꯗꯨ ꯌꯥꯝ ꯀ꯭ꯂꯤꯌꯥꯔꯅꯤ, ꯁꯤꯗꯤ ꯏꯟꯚꯣꯛ ꯇꯧꯏ꯫ ꯁꯤ ꯇꯧꯗꯦꯅ ꯃꯣꯏ ꯁꯨꯡꯆꯦꯟ ꯆꯦꯟꯕ ꯌꯥꯔꯣꯏ꯫ ꯃꯔꯝꯗꯤ ꯀꯩꯅꯣꯗ, ꯌꯨꯝꯗ ꯂꯥꯛꯑꯒ ꯄꯨꯂꯤꯁꯅ ꯑꯩꯁꯤ ꯑꯦꯔꯦꯁ ꯃꯦꯃꯣ ꯄꯤꯔꯝꯗꯅ ꯐꯥꯔꯒ ꯄꯨꯔꯒ, ꯐꯥꯕ ꯍꯥꯏꯗ꯭ꯔꯁꯨ ꯄꯤꯛꯑꯞ ꯇꯧꯔ ꯄꯨꯔꯒ ꯄꯨꯂꯤꯁ ꯁ꯭ꯇꯦꯁꯟꯗ ꯅꯣꯡꯃ ꯊꯝꯃꯨꯗꯨ ꯐꯥꯗꯦ ꯍꯥꯏꯗꯣꯏꯔꯥ, ꯐꯥꯏ ꯍꯥꯏꯗꯣꯏꯔꯥ, ꯀꯣꯏꯁꯟ ꯑꯃ ꯊꯣꯛꯂꯛꯀꯅꯦꯕ꯫ ꯃꯔꯝꯗꯤ ꯑꯥꯔꯃꯤ ꯊꯥꯖꯤꯜꯂꯛꯏꯕ ꯏꯠꯁꯦꯜꯐ, ꯑꯥꯔꯇꯤꯀꯜ 355ꯇꯨ ꯆꯂꯥꯏꯗ꯭ꯔꯗꯤ ꯑꯥꯔꯃꯤ ꯊꯥꯖꯤꯟ ꯌꯥꯔꯣꯏꯕ꯫ ꯃꯔꯝꯗꯤ ꯀꯩꯅꯣꯗ, ꯃꯅꯤꯄꯨꯔꯁꯤ ꯌꯥꯝꯅ, ꯀꯔꯤ ꯍꯥꯏꯇꯥꯔꯦ, ꯀꯔꯤ, ꯑꯩꯈꯣꯏ ꯁ꯭ꯇꯦꯠ ꯑꯃꯒꯤ ꯐꯨꯜ ꯄꯥꯋꯔ ꯂꯩꯖꯕ ꯃꯐꯝꯅꯦꯕ꯫ ꯄꯥꯋꯔ ꯁꯤꯖꯤꯟꯅꯕ ꯉꯝꯕ ꯉꯝꯗꯕꯅ ꯑꯅꯗꯔ ꯊꯤꯡ꯫ ꯁꯤꯗꯩꯗ ꯁꯦꯟꯇꯔꯅ ꯄꯪꯇꯧ ꯇꯧꯕ ꯌꯥꯗꯦꯕ꯫ ꯁꯤꯒꯤꯁꯦ ꯑꯩꯈꯣꯏ ꯈꯪꯃꯤꯟꯅꯕ ꯑꯃ ꯆꯪꯉꯦꯕ꯫ ꯇꯧꯍꯟꯕꯅꯦꯕ꯫ ꯇꯧꯍꯟꯕꯁꯤꯗꯤ, ꯚꯥꯞ, ꯀꯔꯤ ꯍꯥꯏꯇꯥꯔꯦ, ꯑꯩꯈꯣꯏ ꯃꯁꯦꯟ ꯌꯥꯅꯔ ꯇꯧꯍꯟꯕꯅꯤ ꯈꯪꯗꯦ, ꯑꯃꯅꯤ ꯈꯪꯗꯦ꯫ ꯑꯗꯨꯒ ꯁꯤꯒꯤꯁꯤꯗꯤ ꯑꯥꯔꯇꯤꯀꯜ 355ꯁꯤꯗꯤ ꯌꯥꯝ ꯀ꯭ꯂꯤꯌꯥꯔꯅꯤ, ꯁꯤꯃ ꯁꯣꯏꯗꯅ ꯂꯩ꯫ ꯂꯩꯇꯦꯅ ꯀꯅꯥꯝꯇꯅ ꯆꯦꯂꯦꯟꯖ ꯇꯧ ꯉꯝꯃꯣꯏ, ꯀꯣꯔꯠꯇ ꯊꯦꯡꯅꯔꯁꯨ ꯑꯗꯨꯝ ꯌꯥꯅꯤ꯫ ꯃꯔꯝꯗꯤ ꯊꯕꯛꯁꯤꯅ ꯑꯩꯈꯣꯏ ꯂꯩꯌꯦꯅ ꯑꯩꯈꯣꯏ ꯑꯗꯨꯝ, ꯑꯩ ꯁꯨꯝ ꯍꯥꯏꯖꯒꯦ꯫ ꯑꯗꯒꯤ ꯍꯧꯖꯤꯛꯀꯤ ꯅꯣ ꯀꯟꯐꯤꯗꯦꯟꯁ ꯃꯣꯁꯟꯒꯤ ꯀꯣꯏꯁꯟꯁꯦ, ꯁ꯭ꯋꯥꯏꯁꯤꯗ ꯀꯩꯅꯣ ꯈꯔ ꯇꯦꯛꯅꯤꯀꯦꯜ ꯑꯦꯔꯤꯌꯥ ꯈꯔ ꯑꯗꯨꯝ ꯂꯩ꯫ ꯅꯣ ꯀꯟꯐꯤꯗꯦꯟꯁ ꯃꯣꯁꯟ ꯊꯥꯡꯒꯠꯇ꯭ꯔꯒꯁꯨ ꯆꯤꯐ ꯃꯤꯅꯤꯁꯇꯔꯁꯤ ꯑꯗꯨꯝ ꯆꯠꯈꯤꯕ ꯌꯥꯕꯒꯤ ꯈꯨꯗꯣꯡꯆꯥꯕꯁꯨ ꯑꯗꯨꯝ ꯂꯩ꯫ ꯃꯁꯤꯗꯤ ꯃꯥꯏ ꯃꯥꯒꯤ ꯁꯕꯖꯦꯛ ꯁꯕꯖꯦꯛꯇꯨꯒꯤ ꯃꯈꯥ ꯃꯈꯥ ꯑꯗꯨꯝ ꯄꯣꯟꯒꯅꯦꯕ꯫ ꯑꯗꯒꯤ ꯁ꯭ꯄꯤꯀꯔꯒ ꯆꯤꯐ ꯃꯤꯅꯤꯁꯇꯔꯒꯁꯤ ꯀꯅꯥꯅ ꯍꯥꯟꯅ ꯂꯧꯊꯣꯛꯀꯗꯒꯦ ꯍꯥꯏꯕ ꯀꯣꯏꯁꯟ ꯑꯃ ꯌꯥꯅꯗ꯭ꯔꯒꯗꯤ ꯀꯣꯏꯁꯟ ꯑꯃ ꯁꯨꯝ ꯊꯣꯛꯂꯛꯀꯗꯣꯏꯅꯦꯕ꯫ ꯁ꯭ꯄꯤꯀꯔ ꯂꯧꯊꯣꯛꯀꯦꯁꯨ ꯇꯥꯞ ꯂꯧꯊꯣꯛ ꯌꯥꯔꯣꯏꯕ ꯁꯤꯁꯨ꯫ ꯃꯔꯝꯗꯤ ꯃꯥꯒꯤ ꯃꯊꯛꯇꯁꯨ ꯅꯣ ꯀꯟꯐꯤꯗꯦꯟꯁ ꯑꯃ ꯑꯗꯨꯝ ꯂꯥꯛꯈꯤꯅꯦꯕ꯫ ꯑꯗꯨ ꯃꯇꯝ ꯄꯤꯔꯒ ꯑꯃꯨꯛ ꯈꯟꯅꯗꯣꯏꯅꯦ꯫ ꯃꯗꯨ ꯈꯟꯅꯅ ꯃꯇꯝ ꯄꯤꯕꯁꯤꯗꯤ ꯁ꯭ꯄꯤꯀꯔꯅ ꯑꯣꯏꯗꯣꯏꯅꯦꯕ꯫ ꯁ꯭ꯋꯥꯏꯗꯒꯤ ꯆꯤꯐ ꯃꯤꯅꯤꯁꯇꯔ ꯂꯧꯊꯣꯛꯄꯅ ꯑꯃꯨꯛ ꯈꯔ ꯂꯥꯛꯑꯦꯕ꯫ ꯁ꯭ꯄꯤꯀꯔꯁꯤꯗ ꯍꯧꯖꯤꯛ ꯑꯩꯈꯣꯏꯗꯤ ꯗꯤꯄꯨꯇꯤ ꯁ꯭ꯄꯤꯀꯔ ꯂꯩꯇꯦ꯫ ꯀꯟꯁꯇꯤꯇ꯭ꯌꯨꯁꯟꯅ ꯗꯤꯄꯨꯇꯤ ꯁ꯭ꯄꯤꯀꯔꯁꯤ just after, as soon as possible ꯍꯥꯏꯔꯤꯅꯦꯕ꯫ Shall appoint as soon as possible꯫ ꯁꯦꯜ ꯍꯥꯏꯔꯒꯗꯤ ꯁꯣꯏꯗꯅ ꯈꯟꯒꯗꯕꯅꯤ꯫ ꯍꯧꯖꯤꯛ ꯈꯟꯗꯦ, ꯆꯍꯤ 3 ꯍꯦꯟꯈ꯭ꯔꯦ꯫ ꯈꯟꯗ꯭ꯔꯤꯗꯅ ꯍꯧꯖꯤꯛꯐꯥꯎꯕ꯫ 3 ꯍꯦꯟꯗ꯭ꯔꯤ ꯃꯥꯜꯂꯦ, 3 ꯐꯥꯖꯤꯜꯂꯛꯑꯦ꯫ ꯍꯧꯖꯤꯛꯐꯥꯎꯕ ꯗꯤꯄꯨꯇꯤ ꯁ꯭ꯄꯤꯀꯔ ꯈꯟꯗ꯭ꯔꯤꯕ꯫ ꯑꯗꯨ ꯑꯣꯏꯇꯥꯔꯗꯤ ꯗꯤꯄꯨꯇꯤ ꯁ꯭ꯄꯤꯀꯔ ꯑꯃ ꯈꯟꯗ꯭ꯔꯤꯉꯩꯗ ꯁ꯭ꯄꯤꯀꯔ ꯍꯦꯛꯇ ꯂꯧꯊꯣꯛꯄ ꯍꯥꯏꯁꯦ ꯑꯔꯥꯏꯕ ꯊꯕꯛ ꯅꯠꯇꯦꯕ꯫ ꯑꯗꯨꯅ ꯁꯤꯒꯤ ꯄꯣꯠꯁꯤꯃ ꯁ꯭ꯄꯤꯀꯔ ꯍꯥꯟꯅ ꯆꯠꯀꯅꯤ ꯁꯤꯃ ꯑꯩꯒꯤ ꯋꯥꯈꯜꯗꯗꯤ ꯇꯦꯛꯅꯤꯀꯦꯜꯂꯤ ꯌꯥꯗꯦ꯫ ꯑꯗꯨ ꯆꯤꯐ ꯃꯤꯅꯤꯁꯇꯔꯒꯤꯗꯤ ꯅꯣ ꯀꯟꯐꯤꯗꯦꯟꯁ ꯃꯣꯁꯟꯁꯤ ꯄꯨꯈꯠꯄ ꯉꯝꯃꯕ, ꯑꯗꯨ ꯑꯣꯏꯔꯒꯗꯤ MLAꯁꯤꯡꯗꯨꯒꯤ ꯀꯩꯅꯣꯗ ꯂꯩꯔꯦꯀꯣ, ꯃꯥꯒꯤ ꯑꯄꯥꯝꯕꯗ ꯂꯩꯔꯦ꯫ ꯃꯥ ꯑꯗꯨ ꯇꯧꯒꯗ꯭ꯔꯥ ꯑꯗꯥ ꯇꯧꯒꯗ꯭ꯔꯥ ꯑꯗꯨ ꯑꯩ ꯊꯣꯏꯗꯣꯛꯄ ꯑꯩ ꯍꯥꯏꯖꯔꯔꯣꯏ꯫ MLAꯁꯤꯡꯗꯨꯅ ꯄꯥꯝꯗ꯭ꯔꯒꯗꯤ ꯃꯥ ꯆꯠꯂꯦ, MLAꯁꯤꯡꯗꯨꯅ ꯄꯥꯝꯃꯒꯗꯤ ꯃꯥ ꯑꯗꯨꯝ ꯂꯩꯔꯦ꯫ ꯑꯗꯨ ꯅꯣ ꯀꯟꯐꯤꯗꯦꯟꯁ ꯃꯣꯁꯟ ꯄꯨꯈꯠꯄ ꯉꯝꯒꯗ꯭ꯔꯥ ꯉꯝꯃꯣꯏꯗ꯭ꯔꯥ, ꯀꯅꯥꯅ ꯄꯨꯈꯠꯀꯅꯤ ꯄꯨꯈꯠꯂꯣꯏ ꯍꯥꯏꯕꯗꯨꯃ ꯑꯩ ꯈꯪꯗ꯭ꯔꯦ꯫ ꯃꯔꯝꯗꯤ ꯃꯣꯏꯒꯤ ꯃꯅꯨꯡꯒꯤ ꯄꯣꯠꯅꯤꯅ꯫ ꯑꯗꯩ ꯉꯁꯥꯏ ꯃꯀꯣꯛꯇ ꯂꯩꯈꯤꯕ NPPꯒꯤ ꯇꯔꯦꯠꯇꯤ ꯑꯃ ꯂꯩꯈꯤꯗ꯭ꯔꯦ, ꯇꯔꯨꯛ ꯈꯛꯇ ꯉꯥꯏꯍꯧꯔꯦ꯫ ꯇꯔꯨꯛꯇꯨ ꯑꯣꯄꯣꯖꯤꯁꯟ ꯕꯦꯟꯁꯇ ꯐꯝꯕ ꯍꯥꯏꯁꯤꯗꯤ ꯃꯁꯥꯅ ꯇꯥꯕꯅꯤ꯫ ꯃꯔꯝꯗꯤ ꯀꯩꯅꯣꯗ ꯄꯥꯔꯇꯤꯅ ꯁꯄꯣꯔꯠ ꯇꯧꯕꯗꯨ ꯋꯤꯗ꯭ꯔꯣ ꯇꯧꯊꯣꯛꯈ꯭ꯔꯦꯕ꯫ ꯑꯗꯒꯤ ꯑꯗ KP ꯃꯣꯏꯒꯤ ꯆꯤꯐꯅꯁꯨ ꯍꯥꯏꯔꯛꯈꯤꯕ ꯂꯩꯔꯦ꯫ ꯄꯥꯔꯇꯤꯅ ꯍꯥꯏꯁꯤꯅꯤ, ꯄꯥꯔꯇꯤꯅ ꯍꯥꯏꯔꯤꯁꯤ ꯆꯤꯐꯅ ꯍꯥꯏꯒꯦꯔꯥ ꯑꯃꯅ ꯍꯥꯏꯒꯦꯔꯥ, ꯄꯥꯔꯇꯤꯅ ꯋꯤꯗ꯭ꯔꯣ ꯇꯧꯈ꯭ꯔꯦ꯫ ꯑꯗꯨ ꯑꯣꯏꯇꯥꯔꯗꯤ ꯃꯣꯏ ꯑꯣꯄꯣꯖꯤꯁꯟꯅꯦꯕ꯫ ꯑꯗ ꯑꯩꯈꯣꯏꯗ ꯁꯣꯏꯔꯤꯁꯦ, ꯑꯩꯈꯣꯏꯗ ꯍꯥꯏꯁꯤ ꯁ꯭ꯄꯤꯀꯔꯁꯤ ꯃꯥꯁꯤ ꯑꯣꯊꯣꯔꯤꯇꯤꯅꯦꯕ ꯍꯥꯎꯁꯀꯤ ꯑꯦꯅꯤ ꯀꯩꯅꯣꯁꯤꯒꯤ, ꯊꯕꯛ ꯊꯧꯔꯝꯁꯤꯡꯁꯤꯒꯤ꯫ ꯃꯥꯅ ꯍꯥꯏꯕꯁꯤ ꯑꯣꯊꯣꯔꯤꯇꯤ ꯑꯣꯏꯗꯣꯏꯅꯦꯕ꯫ ꯃꯥꯒꯤ ꯃꯃꯥꯡꯗ ꯀꯔꯤꯒꯨꯝꯕ ꯗꯣꯀꯨꯃꯦꯟ ꯈꯔ ꯄꯨꯁꯜꯂꯛꯑꯕ, ꯃꯥ ꯃꯗꯨ ꯐꯖꯅ ꯌꯦꯡꯉꯕ, ꯃꯥꯅ ꯗꯤꯁꯤꯖꯟ ꯑꯃ ꯂꯧꯔꯕ, ꯃꯗꯨ ꯗꯤꯁꯤꯖꯟꯗꯨ ꯑꯦꯖ ꯑꯦ ꯐꯥꯏꯅꯦꯜ ꯑꯅ ꯍꯥꯏꯅꯦꯕ꯫ ꯃꯗꯨꯒꯤ ꯗꯤꯁꯤꯖꯟꯗꯨ ꯑꯩꯈꯣꯏꯅ ꯀꯣꯏꯁꯟ ꯇꯧꯕ ꯌꯥꯗꯦ, ꯀ꯭ꯔꯤꯇꯤꯁꯥꯏꯖ ꯇꯧꯕ ꯌꯥꯗꯦ, ꯆꯦꯂꯦꯟꯖ ꯇꯧꯕ ꯌꯥꯗꯦꯕ꯫ ꯃꯥ ꯂꯧꯔꯤꯕ ꯋꯥꯔꯦꯞꯇꯣ ꯑꯣꯟꯂꯤ ꯀꯔꯝꯕ ꯃꯇꯝꯗ ꯆꯦꯂꯦꯟꯖ ꯇꯧꯕ ꯌꯥꯏ? ꯗꯤꯁꯀ꯭ꯋꯥꯂꯤꯐꯤꯀꯦꯁꯟ ꯀꯦꯁꯀ ꯃꯔꯤ ꯂꯩꯅꯅ ꯃꯥꯅ ꯂꯧꯔꯛꯄ ꯋꯥꯔꯦꯞꯇꯣ ꯑꯗꯨ ꯈꯛꯇꯪꯗꯤ ꯆꯦꯂꯦꯟꯖ ꯇꯧꯕ ꯌꯥꯏꯑꯕ꯫ ꯑꯗꯨꯁꯨ ꯃꯥꯒꯤ ꯗꯤꯁꯤꯖꯟꯁꯤ ꯂꯥꯛꯑ ꯃꯇꯨꯡꯒꯤ ꯋꯥꯅꯦꯕ꯫ ꯃꯥꯅ ꯗꯤꯁꯤꯖꯟ ꯂꯧꯗ꯭ꯔꯤꯉꯩꯒꯤ ꯃꯔꯛꯁꯤꯗꯩꯗ ꯃꯥꯅ ꯇꯧꯕꯁꯤꯗ ꯀꯅꯥꯝꯇ ꯈꯨꯠ ꯊꯤꯡꯖꯤꯟ ꯌꯥꯗꯦ, ꯏꯚꯟ ꯀꯣꯔꯠꯅꯁꯨ ꯌꯥꯗꯦꯕ꯫ ꯁꯤ ꯁꯨꯄ꯭ꯔꯤꯝ ꯀꯣꯔꯠꯀꯤ ꯔꯨꯂꯤꯡꯅ ꯌꯥꯝ ꯍꯥꯏꯔꯕꯅꯦꯕ, ꯀꯌꯥꯔꯛ ꯍꯟꯅ ꯍꯥꯏꯔꯕꯅꯦꯕ꯫ ꯑꯗꯨꯒ ꯍꯟꯗꯛꯇ ꯏꯀꯨꯏ ꯀꯨꯏꯗ꯭ꯔꯤꯉꯩꯗ ꯑꯃꯈꯛ ꯇꯥꯏ, ꯁꯨꯄ꯭ꯔꯤꯝ ꯀꯣꯔꯠꯅ ꯑꯩꯈꯣꯏꯒꯤ ꯀꯪꯒ꯭ꯔꯦꯁꯀꯤ ꯄ꯭ꯔꯁꯤꯗꯦꯟ ꯑꯣꯏꯕꯤꯔꯤꯕ ꯀꯩꯁꯥꯝ ꯃꯦꯘꯆꯟꯗ꯭ꯔ versus Speaker of Manipur and others ꯍꯥꯏꯕ ꯀꯦꯁ ꯑꯃꯗ ꯁꯨꯄ꯭ꯔꯤꯝ ꯀꯣꯔꯠꯅ ꯇꯥꯔꯤꯁꯤ, ꯀꯔꯤꯒꯨꯝꯕ ꯐꯤꯕꯝꯅ ꯌꯥꯗꯕ ꯅꯠꯇ꯭ꯔꯒꯗꯤ ꯑꯦꯟꯇꯤ ꯗꯤꯐꯦꯛꯁꯟ ꯂꯣꯒꯤ ꯀꯦꯁꯁꯤꯡꯁꯦ ꯋꯤꯗꯤꯟ 3 ꯃꯟꯁ ꯂꯣꯏꯁꯤꯜꯂꯨ ꯍꯥꯏꯕ ꯑꯃꯗꯤ ꯇꯥꯏꯌꯦꯕ꯫ ꯑꯗꯨ ꯅꯠꯇꯅ ꯍꯧꯖꯤꯛ ꯐꯥꯎꯕꯗ ꯑꯦꯟꯇꯤ ꯗꯤꯐꯦꯛꯁꯟ ꯂꯣꯒ ꯃꯔꯤ ꯂꯩꯅꯅ ꯁ꯭ꯄꯤꯀꯔꯒꯤ ꯇ꯭ꯔꯥꯏꯕ꯭ꯌꯨꯅꯦꯜꯗ ꯂꯩꯕ ꯀꯦꯁ ꯑꯃꯠꯇ ꯀꯩꯅꯣꯅ ꯈꯨꯠ ꯑꯃ ꯊꯤꯡꯖꯤꯟꯗꯦꯕ꯫ ꯃꯁꯤ ꯃꯃꯥꯡꯗ ꯀꯦꯁ ꯑꯃ ꯂꯩꯈ꯭ꯔꯦ, ꯀꯦꯁꯇꯨꯗ ꯈꯨꯠ ꯊꯤꯡꯖꯤꯟꯅꯕ ꯍꯥꯏꯕꯗꯨ ꯍꯥꯏ ꯀꯣꯔꯠꯇ ꯍꯥꯏꯕꯅꯤ, ꯑꯟꯙ꯭ꯔ ꯄ꯭ꯔꯗꯦꯁ ꯑꯣꯏꯕ ꯃꯥꯜꯂꯦ, ꯑꯩ ꯁ꯭ꯇꯦꯠꯇꯨ ꯆꯞ ꯆꯥꯕꯗꯤ ꯀꯥꯎꯔꯦ꯫ ꯃꯗꯨ ꯑꯩꯈꯣꯏ ꯊꯤꯡꯖꯤꯟꯕ ꯉꯝꯗꯦ, ꯑꯥꯐꯇꯔ ꯃꯥꯒꯤ ꯗꯤꯁꯤꯖꯟ ꯄꯤꯔꯀꯥꯟꯗ ꯑꯩꯈꯣꯏ ꯇꯧꯐꯝ ꯊꯣꯛꯄ ꯇꯧꯒꯦ ꯍꯥꯏꯕꯗꯨꯗꯤ ꯌꯥꯏꯑꯕ꯫ ꯑꯗꯨꯅ ꯁ꯭ꯋꯥꯏꯒꯤ ꯄꯣꯠꯁꯤꯗ ꯑꯩꯈꯣꯏꯅ ꯌꯦꯡꯒꯗꯣꯏꯁꯤ, ꯁ꯭ꯄꯤꯀꯔ ꯑꯁꯤ ꯃꯥꯒꯤ ꯗ꯭ꯌꯨꯇꯤꯁ, ꯃꯥꯒꯤ ꯔꯣꯜꯁ ꯁꯤ ꯌꯥꯝ ꯂꯨꯕ ꯀꯩꯅꯣꯅꯦꯕ, ꯏꯔꯥꯏ ꯂꯥꯏꯗꯕ꯫ ꯄꯥꯔꯇꯤꯁꯤ ꯌꯥꯎꯖꯔꯝꯃꯒ ꯃꯥꯅ ꯁ꯭ꯄꯤꯀꯔ ꯑꯣꯏꯔꯒꯗꯤ ꯄꯥꯔꯇꯤꯒꯤ ꯊꯕꯛꯁꯤ ꯃꯥ ꯌꯥꯎꯔꯗ꯭ꯔꯤꯅꯦꯕ, ꯌꯥꯎꯔꯣꯏꯗꯧꯅꯤ ꯍꯥꯏꯔꯤꯅꯦꯕ꯫ ꯃꯔꯝꯗꯤ ꯃꯥꯁꯤ ꯏꯟꯇꯤꯒ꯭ꯔꯤꯇꯤ ꯂꯩꯕ, ꯏꯝꯄꯥꯔꯁꯤꯌꯦꯂꯤꯇꯤ ꯑꯣꯏꯕ, ꯑꯗꯨꯒ ꯏꯟꯗꯤꯄꯦꯟꯗꯦꯟ ꯑꯣꯏꯕ ꯀꯩꯅꯣꯝ ꯑꯣꯏꯗꯣꯏꯅꯦꯕ꯫ ꯑꯗꯨꯅ ꯁꯤꯒꯤ ꯄꯣꯠꯁꯤ ꯁ꯭ꯄꯤꯀꯔꯅ ꯂꯧꯔꯛꯄ ꯋꯥꯔꯦꯞꯁꯤꯗ, ꯀꯩꯅꯣꯗ, ꯍꯥꯎꯁꯀꯤ ꯀꯩ ꯀꯩ ꯇꯧꯀꯥꯟꯗ ꯁ꯭ꯄꯤꯀꯔ ꯂꯧꯔꯛꯄ ꯋꯥꯔꯦꯞꯇ ꯌꯦꯠꯂꯨꯕ ꯌꯥꯗꯕꯒꯤ ꯄꯣꯠ ꯑꯃ ꯂꯥꯛꯏꯁꯦ ꯑꯗꯨꯅꯦꯕ꯫ ꯂꯥꯟꯕ ꯆꯨꯝꯕ ꯍꯥꯏꯗꯨꯅ ꯇꯣꯉꯥꯟꯕ ꯑꯃꯅꯤ꯫ ꯑꯩꯈꯣꯏꯅ ꯂꯥꯜꯂꯤ ꯆꯨꯝꯃꯤ ꯍꯥꯏꯕꯁꯨ ꯌꯥꯗꯦꯕ꯫ ꯑꯗꯨꯅ ꯁꯤꯒꯤ ꯄꯣꯠꯁꯤ ꯂꯩꯕꯅꯤꯅ ꯃꯥꯅ ꯑꯣꯄꯣꯖꯤꯁꯟ ꯐꯝꯅꯤ ꯍꯥꯏꯔꯒꯗꯤ ꯑꯣꯄꯣꯖꯤꯁꯟ ꯁꯣꯏ ꯐꯝꯅꯦꯕ꯫ ꯑꯗꯩ ꯅꯣ ꯀꯟꯐꯤꯗꯦꯟꯁ ꯃꯣꯁꯟ ꯊꯥꯡꯒꯠꯂꯛꯑꯦꯅ ꯈꯜꯂꯁꯤ, ꯃꯔꯝ ꯈꯔ ꯄꯤꯔꯒ ꯃꯥꯅ ꯂꯧꯗꯕ ꯑꯗꯨꯝ ꯌꯥꯏ꯫ ꯃꯥꯏ ꯄ꯭ꯔꯕꯤꯗꯤ ꯂꯩꯌꯦꯕ꯫ ꯑꯗꯨꯅ ꯁꯤꯒꯤ ꯄꯣꯠ ꯃꯌꯥꯝꯁꯤ ꯌꯦꯡꯀꯥꯟꯗ ꯌꯥꯝ ꯇꯦꯛꯅꯤꯀꯦꯜ ꯑꯣꯏꯕ ꯄꯣꯠ ꯃꯌꯥꯝꯗꯨꯕꯨꯗꯤ ꯌꯥꯝ ꯀꯨꯞꯅ ꯑꯩꯈꯣꯏ ꯀꯩꯅꯣꯃꯛ ꯅꯠꯇ꯭ꯔꯕ ꯅꯩꯅꯔꯒꯨꯝꯁꯦꯕꯀꯣ꯫ ꯑꯗꯨꯅ ꯁ꯭ꯄꯤꯀꯔꯁꯤ ꯍꯥꯎꯁ ꯐꯝꯃꯒꯗꯤ ꯃꯥꯁꯤ ꯑꯣꯊꯣꯔꯤꯇꯤꯅꯦꯕ꯫ ꯍꯥꯎꯁꯀꯤ ꯂꯤꯗꯔꯕꯨꯗꯤ ꯆꯤꯐ ꯃꯤꯅꯤꯁꯇꯔꯅꯤ, ꯑꯗꯨꯒ ꯍꯥꯎꯁꯀꯤ ꯃꯔꯤ ꯂꯩꯅꯅ ꯇꯧꯔꯤꯕ ꯊꯕꯛꯀꯤꯗꯤ ꯁ꯭ꯄꯤꯀꯔꯅ ꯑꯣꯊꯣꯔꯤꯇꯤꯅꯦꯕ꯫ ꯑꯗꯨꯅ ꯍꯧꯖꯤꯛꯁꯦ ꯕꯤꯜ ꯑꯃ ꯄꯨꯊꯣꯔꯛꯑꯦꯅ ꯈꯜꯂꯁꯤ꯫ ꯕꯤꯜ ꯑꯃ ꯄꯨꯊꯣꯔꯛꯄꯁꯤꯗꯩꯗ ꯕꯤꯜꯗꯨ ꯌꯥꯅꯤꯡꯗꯕ ꯃꯤꯁꯤꯒ ꯌꯥꯅꯤꯡꯕ ꯃꯤꯁꯤꯒ ꯍꯧꯒꯠꯅꯔꯛꯄ ꯃꯇꯝꯗ ꯌꯥꯅꯤꯡꯗꯕꯅ ꯌꯥꯝꯃꯛꯑꯒꯗꯤ ꯒꯚꯔꯟꯃꯦꯟꯠꯇꯨ ꯇꯨꯅ ꯃꯔꯝꯁꯤꯗ ꯑꯣꯏꯗꯣꯏꯅꯦꯕ꯫ ꯑꯣꯖꯥ, ꯑꯗꯨꯃꯛꯄꯨ ꯍꯣꯏ, ꯑꯗꯨ ꯍꯣꯏ, ꯃꯗꯨ ꯃꯌꯥꯝ ꯂꯩꯔꯒꯁꯨ ꯂꯩꯔꯤꯕ ꯀꯟꯗꯤꯁꯟ ꯑꯃꯅ ꯑꯃꯅ MLAꯁꯤꯡꯒꯤ ꯃꯔꯛꯇꯒꯤ ꯉꯥꯡꯅꯔꯛꯄ ꯋꯥꯍꯩ ꯋꯥꯇꯥ ꯑꯗꯨꯝ ꯑꯀꯟ ꯑꯀꯟꯕ ꯑꯗꯨꯝ ꯁꯤꯖꯤꯟꯅꯔꯛꯄ ꯑꯗꯨꯝ ꯊꯦꯡꯅꯔꯦ ꯍꯥꯏꯇꯥꯔꯦ꯫ ꯑꯗꯨꯅ ꯈꯤꯇꯪ ꯆꯔꯥꯡꯅꯕ ꯈꯔ ꯂꯩꯕ꯭ꯔꯥ ꯍꯥꯏꯔꯤꯕ ꯂꯩꯉꯥꯛꯁꯤꯗ ꯀꯩꯅꯣꯅꯦ, ꯁꯤꯗꯤ ꯊꯥꯖꯗꯕ, ꯂꯤꯗꯔꯁꯤꯞꯇ ꯊꯥꯖꯗꯕ ꯈꯔ ꯂꯩꯕ꯭ꯔꯥ ꯍꯥꯏꯕ ꯋꯥꯐꯝꯗꯨꯅꯤ꯫ ꯂꯤꯗꯔꯁꯤꯞꯇ ꯊꯥꯖꯗꯕꯗꯤꯅꯦ, 2023ꯒꯤ ꯃꯦꯒꯤ 3ꯒꯤ ꯏꯔꯥꯡ ꯃꯇꯨꯡ, ꯊꯥ ꯈꯔꯒꯤ ꯃꯇꯨꯡꯗꯒꯤꯗꯤ ꯑꯝꯇ ꯒꯚꯔꯟꯃꯦꯟꯠꯁꯤꯒꯤ ꯃꯊꯛꯇ ꯃꯣꯏ ꯃꯁꯦꯟ ꯄꯉꯥꯡ ꯉꯥꯡꯅꯔꯦꯕ꯫ ꯍꯣꯏ, ꯑꯃꯨꯛ ꯇꯥꯏꯁꯟꯅꯕ, ꯑꯃꯨꯛ ꯍꯟꯗꯣꯛꯅꯕ, ꯃꯤ ꯄꯨꯜꯂꯝꯕ ꯑꯅꯤ ꯇꯤꯟꯅꯔꯛꯇꯕ, ꯇꯤꯟꯅꯔꯝꯕ ꯑꯅꯤ ꯀꯥꯏꯅꯕꯅ ꯇꯣꯉꯥꯟꯕ ꯑꯃꯅꯤ꯫ ꯒꯚꯔꯟꯃꯦꯟꯠ ꯃꯅꯨꯡꯒꯤ ꯑꯟꯗꯔꯁ꯭ꯇꯦꯟꯗꯤꯡ ꯋꯥꯠꯄꯁꯤꯗꯤ ꯃꯦꯒꯤ ꯏꯔꯥꯡꯁꯤꯒꯤ ꯃꯇꯨꯡꯗꯩꯗꯤ ꯌꯥꯝ ꯆꯥꯎꯅ ꯍꯦꯟꯒꯠꯂꯛꯑꯦꯕ꯫ ꯃꯃꯥꯡꯗꯁꯨ ꯑꯗꯨꯝ ꯂꯩꯇꯕꯗꯤ ꯅꯠꯇꯦꯀꯣ꯫ ꯁꯤ ꯃꯣꯏ ꯈꯛꯇꯒꯤ ꯗꯣꯁꯁꯨ ꯅꯠꯇꯦ, ꯃꯃꯥꯡꯒꯤ ꯀꯣꯡꯒ꯭ꯔꯦꯁ ꯃꯇꯝꯁꯨ ꯑꯗꯨꯝ ꯇꯧꯏ꯫ ꯒꯚꯔꯟꯃꯦꯟꯠꯁꯤꯒꯤ ꯃꯊꯛꯇ ꯆꯩꯕ MLA minister ꯑꯗꯨꯝ ꯌꯥꯎꯗꯕ ꯅꯠꯇꯦꯕ꯫ ꯑꯗꯨ ꯑꯣꯏꯔꯒꯁꯨ ꯍꯟꯗꯛꯀꯤꯁꯤꯗꯤ ꯑꯣꯄꯟ ꯑꯣꯏꯔꯕꯅꯦꯕ꯫ ꯒꯚꯔꯟꯃꯦꯟꯠꯁꯤꯒꯤ ꯃꯊꯛꯇ, ꯆꯤꯐ ꯃꯤꯅꯤꯁꯇꯔꯒꯤ ꯃꯊꯛꯇ, ꯀꯥꯎꯟꯁꯤꯜ ꯑꯣꯐ ꯃꯤꯅꯤꯁꯇꯔꯒꯤ ꯃꯊꯛꯇ ꯌꯥꯅꯤꯡꯗꯕ ꯃꯤꯁꯤ ꯑꯗꯨꯝ ꯌꯥꯝ ꯊꯣꯛꯑꯦ ꯍꯥꯏꯁꯦ ꯑꯩꯈꯣꯏ ꯑꯗꯨꯝ ꯈꯪꯉꯕꯅꯦꯕ꯫ ꯑꯣꯄꯟꯂꯤ ꯍꯥꯏꯕ ꯌꯥꯎꯔꯕꯅꯤꯗꯅ꯫ ꯑꯩꯈꯣꯏꯒꯤ ꯃꯦꯗꯤꯌꯥ ꯌꯧꯔꯛꯑꯕ ꯍꯥꯏꯁꯤ ꯑꯔꯥꯏꯕ ꯅꯠꯇꯦꯕ꯫ ꯃꯦꯗꯤꯌꯥ ꯌꯧꯅ ꯉꯥꯡꯉꯦ, ꯑꯗꯨ ꯂꯤꯗꯔꯁꯤꯞꯇ ꯃꯣꯏ ꯌꯥꯅꯤꯡꯗ꯭ꯔꯦ꯫ ꯑꯗꯨꯅ ꯁꯤꯒꯤ ꯄꯣꯠ ꯃꯌꯥꯝꯁꯤ ꯌꯦꯡꯉꯀꯥꯟ ꯑꯩꯈꯣꯏꯅ ꯉꯛꯏꯗꯤ BJPꯅ ꯃꯣꯏ ꯃꯌꯥꯝꯁꯦ ꯇꯥꯁꯜꯂꯒ ꯈꯣꯝꯖꯤꯜꯂꯒ ꯐꯝꯃꯤꯟꯅꯅꯕ ꯍꯣꯠꯅꯗ꯭ꯔꯤꯁꯤ ꯀꯔꯤꯅꯣ ꯍꯥꯏꯕ ꯀꯣꯏꯁꯟ ꯑꯃ ꯍꯧꯖꯤꯛꯁꯨ ꯂꯩꯌꯦꯕ꯫ Right, right. BJP ꯉꯥꯛꯇꯅꯤꯗꯅ꯫ ꯑꯩꯈꯣꯏꯒꯤ NPF ꯑꯣꯏꯒꯦꯔꯥ, JDU ꯑꯣꯏꯒꯦꯔꯥ, ꯑꯣꯔ NPP ꯑꯣꯏꯒꯦꯔꯥ, ꯃꯣꯏ ꯃꯣꯏ ꯄꯥꯔꯇꯤꯒꯤ ꯑꯣꯏꯕ ꯋꯥꯔꯦꯞ ꯂꯧꯖꯕꯗꯨꯅ ꯇꯣꯉꯥꯟꯕ ꯑꯃꯅꯤ꯫ BJPꯒꯤ ꯃꯅꯨꯡꯒꯤ ꯀꯥꯎꯟꯁꯤꯜ ꯑꯣꯐ ꯃꯤꯅꯤꯁꯇꯔꯁꯤꯡ, MLAꯁꯤꯡꯁꯤꯅ ꯁꯣꯁꯤꯌꯦꯜ ꯃꯦꯗꯤꯌꯥ ꯌꯥꯎꯅ ꯃꯦꯗꯤꯌꯥꯗ ꯀꯔꯤꯗ ꯉꯥꯡꯅꯔꯛꯏ ꯃꯌꯥꯝꯁꯤ ꯄꯥꯔꯇꯤꯅ ꯃꯁꯤꯕꯨ ꯇꯥꯁꯤꯟ ꯈꯣꯝꯖꯤꯟ ꯇꯧꯗ꯭ꯔꯤꯁꯤꯒꯤ ꯈ꯭ꯋꯥꯏ ꯆꯥꯎꯕ ꯑꯁꯣꯏꯕꯅꯦꯕ꯫ BJPꯒꯤ, ꯑꯩꯅ ꯃꯃꯥꯡꯉꯩꯗꯒꯤ ꯍꯥꯏꯖꯕꯅꯤ, ꯁꯤꯒꯤ ꯏꯁꯨꯁꯤꯒꯤ ꯄ꯭ꯔꯣꯕ꯭ꯂꯦꯝꯁꯤꯗꯤ ꯄꯥꯔꯇꯤ ꯃꯅꯨꯡꯗ ꯂꯣꯏꯁꯤꯟꯒꯗꯕꯅꯤ꯫ BJP ꯉꯥꯛꯇꯅꯦꯕ꯫ ꯍꯧꯖꯤꯛ ꯑꯩꯈꯣꯏꯅ MLA 10 separate administration ꯇꯥꯜꯂꯤ, ꯑꯁꯤ ꯃꯅꯨꯡꯗ ꯇꯔꯦꯠ ꯑꯃ BJPꯅꯤ꯫ ꯆꯨꯝꯃꯤ꯫ ꯑꯗꯩ ꯑꯃꯅ ꯏꯟꯗꯤꯄꯦꯟꯗꯦꯟ MLAꯗꯨꯁꯨ ꯒꯚꯔꯟꯃꯦꯟꯠ ꯁꯧꯒꯠꯂꯤꯅꯤ꯫ ꯑꯗꯨ ꯑꯣꯏꯗꯤ ꯅꯤꯄꯥꯟꯗꯨꯒ ꯍꯧꯖꯤꯛ ꯒꯚꯔꯟꯃꯦꯟꯠ ꯄꯥꯏꯔꯤꯕ, ꯂꯩꯍꯧꯔꯤꯕ ꯍꯥꯏꯇꯥꯔꯦꯅꯦ, ꯁꯦꯄꯔꯦꯠ ꯑꯦꯗꯃꯤꯅꯤꯁꯇ꯭ꯔꯦꯁꯟ ꯌꯥꯗꯕ ꯀꯥꯡꯕꯨꯁꯤꯒ ꯐꯝꯃꯤꯟꯅꯔꯒ ꯋꯥꯔꯣꯏꯁꯤꯟꯁꯨ ꯄꯨꯔꯛꯅꯕꯁꯨ ꯍꯣꯠꯅꯗꯦꯕ꯫ ꯑꯗꯨ ꯑꯣꯏꯇꯥꯔꯗꯤ ꯃꯅꯤꯄꯨꯔꯗ ꯂꯩꯔꯤꯕ ꯏꯔꯥꯡ, ꯄꯥꯔꯇꯤꯒꯤ ꯃꯅꯨꯡꯒꯤ ꯄꯣꯂꯤꯁꯤ, ꯁꯤꯒꯤ ꯃꯌꯥꯝꯁꯤ BJPꯅ ꯑꯗꯨꯝ ꯇꯧꯍꯟꯕ꯭ꯔꯥ? ꯁꯦ ꯁꯣꯝ ꯅꯥꯀꯟꯗ ꯑꯇꯣꯞꯄ ꯀꯝꯃꯨꯅꯤꯇꯤ ꯑꯃꯒ ꯑꯩꯈꯣꯏꯒ ꯈꯠꯅꯕ ꯆꯩꯅꯕ ꯇꯧꯕ ꯃꯌꯥꯝꯁꯤ ꯈꯤꯇꯪ ꯊꯩꯗꯣꯛ ꯌꯥꯅꯕ, ꯄꯥꯔꯇꯤ ꯃꯅꯨꯡꯗ ꯑꯗꯨꯝ ꯈꯠꯅꯍꯟꯕ, ꯂꯤꯗꯔ ꯁꯤꯟꯗꯧꯁꯨ ꯃꯥꯜꯍꯟꯕ, ꯁꯤꯜꯂꯣꯏꯗꯧꯁꯨ ꯃꯥꯜꯍꯟꯕ, ꯁꯤꯒꯤ ꯄꯣꯠ ꯃꯌꯥꯝꯁꯤ ꯃꯣꯏꯅ ꯑꯗꯨꯝ ꯁꯥꯟꯅꯕꯗꯧꯅ ꯑꯩꯈꯣꯏꯒꯤ ꯃꯥꯏꯟꯁꯤ, ꯑꯣꯖꯥ ꯙꯅꯃꯦꯁ ꯉꯁꯥꯏ ꯊꯝꯕꯤꯔꯤꯗꯣ ꯀꯟꯐ꯭ꯌꯨꯖꯟ ꯍꯥꯏꯗꯣ, ꯑꯗꯨ ꯇꯥꯍꯟꯅꯕꯁꯤ ꯃꯣꯏꯅ ꯑꯗꯨꯝ ꯇꯧꯕ꯭ꯔꯥ ꯍꯥꯏꯕ ꯀꯣꯏꯁꯟꯅꯦꯕ꯫ ꯁꯤ ꯀꯩꯁꯨ ꯌꯥꯝ ꯂꯨꯕ ꯅꯠꯇꯦꯕ꯫ ꯍꯧꯖꯤꯛꯀꯤ MLA 10ꯁꯤ ꯑꯩ ꯍꯧꯖꯤꯛꯃꯛꯇꯤ ꯆꯞ ꯆꯥꯕ ꯑꯩ ꯀꯩꯅꯣꯃꯛꯇꯤ ꯍꯥꯏꯕ ꯉꯝꯖꯗ꯭ꯔꯤꯀꯣ꯫ MLA 10ꯁꯤ ꯑꯦꯁꯦꯝꯕ꯭ꯂꯤ ꯌꯥꯎꯍꯟꯅꯅꯕ ꯄꯣꯂꯤꯁꯤ ꯑꯗꯨꯝ ꯇꯧꯔꯤꯕ꯫ ꯌꯥꯎꯍꯟꯕꯁꯤ ꯑꯣꯟꯂꯥꯏꯟꯗ ꯌꯥꯎꯍꯟꯒꯗꯣꯏꯔꯥ? ꯄ꯭ꯔꯖꯦꯟꯁꯇꯤ ꯃꯣꯏꯁꯨ ꯂꯥꯛꯄ ꯉꯝꯗꯧꯕ ꯃꯥꯟꯗꯦ, ꯃꯣꯏ ꯂꯥꯛꯅꯤꯡꯒꯗꯧ ꯃꯥꯟꯗꯦ꯫ ꯑꯗꯨꯒ ꯆꯠꯂꯨꯕꯗ ꯑꯩꯈꯣꯏꯁꯤꯅ ꯀꯔꯤꯝ ꯇꯧꯕꯤꯗ꯭ꯔꯐꯥꯎꯗ, ꯑꯩꯈꯣꯏꯒꯤ ꯀꯝꯃꯨꯅꯤꯇꯤ ꯃꯌꯥꯝꯁꯤꯅ ꯃꯣꯏꯗ ꯀꯔꯤꯝꯇ ꯍꯥꯏꯗ꯭ꯔꯐꯥꯎꯗ, ꯃꯈꯣꯏꯒꯤ ꯀꯝꯃꯨꯅꯤꯇꯤꯅ ꯃꯣꯏꯗ ꯀꯩꯒꯨꯝꯕ ꯈꯔ ꯇꯧꯕꯤꯔꯛꯄ ꯌꯥꯕ ꯑꯀꯤꯕ ꯃꯣꯏꯁꯨ ꯑꯗꯨꯝ ꯐꯥꯎꯔꯤꯕ꯫ ꯑꯗꯨꯅ ꯃꯣꯏꯁꯨ ꯑꯣꯟꯂꯥꯏꯟꯗ ꯌꯥꯎꯍꯟꯕ ꯌꯥꯕꯒꯤ ꯀꯩꯅꯣꯒꯨꯝꯕ ꯈꯔ ꯄꯣꯁꯤꯕꯤꯂꯤꯇꯤ ꯈꯔ ꯑꯩꯒꯤ ꯋꯥꯈꯜꯗ ꯎꯏꯌꯦꯕ꯫ ꯌꯥꯎꯍꯜꯂꯒꯗꯤ ꯉꯁꯥꯏꯒꯤ ꯅꯣ ꯀꯟꯐꯤꯗꯦꯟꯁ ꯃꯣꯁꯟ ꯅꯠꯇ꯭ꯔꯒꯁꯨ ꯒꯣꯔꯃꯦꯟꯅ ꯀꯩꯅꯣ ꯍꯦꯛ ꯄꯨꯈꯠꯀꯥꯟꯗ ꯃꯣꯏꯅ ꯑꯦꯒꯦꯟꯁ ꯑꯗꯨꯝ ꯂꯥꯛꯑꯦ ꯈꯜꯂꯣꯅꯦ꯫ ꯑꯗꯒꯤ NPPꯒꯤ ꯍꯧꯖꯤꯛ ꯇꯔꯨꯛ ꯑꯃ ꯍꯤꯡꯍꯧꯔꯤ, ꯑꯗꯒꯤ ꯀꯣꯡꯒ꯭ꯔꯦꯁꯀꯤ ꯃꯉꯥ ꯍꯤꯡꯉꯤ, 12 ꯂꯩꯔꯦ, ꯃꯣꯏ 10ꯗꯨꯒꯗꯤ 22 ꯑꯗꯨꯝ ꯂꯩꯔꯦ꯫ ꯑꯗꯒꯤ ꯃꯣꯏꯒꯤ BJP ꯃꯅꯨꯡꯒꯤ ꯀꯩꯅꯣ ꯈꯔ ꯑꯗꯨꯝ ꯂꯩꯖꯔꯦ꯫ ꯆꯦꯈꯥꯏꯕ ꯈꯔ ꯂꯩꯔꯤ꯫ ꯈꯔ ꯂꯩꯖꯔꯦ꯫ ꯑꯗꯒꯤ JDUꯒꯤ ꯗꯤꯁꯀ꯭ꯋꯥꯂꯤꯐꯤꯀꯦꯁꯟ ꯀꯦꯁ ꯊꯦꯡꯅꯕ ꯈꯔ ꯑꯃ ꯌꯥꯎꯔꯤ꯫ ꯃꯣꯏ ꯃꯌꯥꯝꯁꯨ ꯁ꯭ꯄꯤꯀꯔꯅ ꯃꯃꯤꯠ ꯂꯩꯕ ꯅꯥꯀꯟꯗ ꯑꯗꯨꯝ ꯆꯠꯇꯣꯏꯅꯤ꯫ ꯑꯗꯨꯅ ꯁꯤꯒꯤ ꯃꯌꯥꯝꯁꯤ ꯌꯦꯡꯀꯥꯟꯗ ꯒꯚꯔꯟꯃꯦꯟꯁꯤꯒꯤ ꯄꯣꯖꯤꯁꯟꯁꯦ, ꯑꯣꯖꯥ ꯙꯔꯃꯦꯅ ꯈꯔꯨꯡ ꯃꯐꯝ ꯆꯥꯕ ꯊꯤꯕ ꯍꯥꯏꯗꯣ, ꯍꯧꯖꯤꯛꯅ ꯑꯣꯖꯥ ꯇꯣꯝꯆꯥꯅ, ꯑꯣꯖꯥ ꯇꯣꯝꯆꯥꯅ ꯈꯔꯨꯡ ꯃꯐꯝ ꯆꯥꯕ ꯊꯤꯕ ꯍꯥꯏꯗꯣ, ꯍꯧꯖꯤꯛꯇꯤ ꯈꯔꯨꯡ ꯃꯐꯝ ꯆꯥꯗꯕꯅꯦ ꯂꯧꯁꯨ ꯌꯥꯔꯤ꯫ ꯄꯥꯔꯇꯤꯁꯤꯡꯗꯨꯅꯕꯨꯗꯤ ꯊꯤꯖꯕ, ꯑꯗꯣ ꯒꯚꯔꯟꯃꯦꯟꯁꯤꯃꯛ ꯈꯔꯨꯡ ꯃꯐꯝ ꯆꯥꯗꯕꯅꯦ ꯂꯧ ꯌꯥꯏꯑꯕ꯫ ꯑꯗꯨꯕꯨ ꯑꯩꯅ ꯈꯟꯖꯕꯗ BJPꯅꯤ ꯄꯥꯜꯂꯤ ꯒꯚꯔꯟꯃꯦꯟꯁꯦ꯫ ꯁꯦꯟꯇꯔꯁꯨ BJPꯅꯤ꯫ ꯉꯁꯥꯏꯒꯤ ꯁ꯭ꯇꯦꯠ, ꯁꯦꯟꯇꯔꯒꯤ ꯃꯔꯤ ꯑꯐꯕ ꯂꯩꯕꯅꯤꯅ ꯍꯥꯏꯕ ꯀꯣꯏꯁꯟꯗꯣ BJPꯒꯤ ꯂꯥꯛꯀꯗꯣꯏꯅꯤ꯫ ꯒꯚꯔꯟꯃꯦꯟ ꯑꯃ BJPꯅ ꯊꯨꯒꯥꯏꯕ ꯄꯥꯝꯒꯅꯤ ꯍꯥꯏꯕ ꯊꯥꯖꯗꯦ꯫ ꯑꯗꯨꯅ ꯃꯈꯣꯏꯅ ꯀꯔꯤ ꯇꯧꯔꯛꯀꯗꯒꯦ ꯍꯥꯏꯕꯒꯤ ꯀꯩꯅꯣꯁꯤꯗꯅꯦꯕ ꯂꯥꯛꯀꯗꯣꯏꯁꯦ꯫ ꯑꯣꯖꯥ ꯙꯔꯃꯦꯅ ꯗꯥꯏꯔꯦꯛꯇꯔ ꯗꯤꯜꯂꯤ ꯐꯝꯃꯦ ꯍꯥꯏꯗꯣ꯫ ꯗꯤꯜꯂꯤꯗ ꯐꯝꯃꯤ ꯗꯥꯏꯔꯦꯛꯇꯔꯁꯤꯅ ꯑꯩꯈꯣꯏꯒꯤ ꯊꯣꯛꯏꯕ ꯁꯤꯟ ꯃꯌꯥꯝ, ꯍꯦꯔꯣ ꯃꯌꯥꯝ, ꯑꯦꯛꯇꯔ ꯃꯌꯥꯝ ꯍꯥꯏꯇꯥꯔꯦꯅꯦ, ꯑꯦꯛꯇꯔ ꯑꯦꯛꯇ꯭ꯔꯦꯁ ꯃꯌꯥꯝꯗꯨ ꯁꯨꯃꯥꯏꯅ ꯉꯥꯡꯉꯨ, ꯁꯨꯃꯥꯏꯅ ꯆꯠꯂꯨ, ꯅꯪꯅ ꯉꯥꯏꯍꯥꯛ ꯂꯩꯊꯣꯛꯎ, ꯅꯪꯅ ꯊꯣꯛꯀꯅꯨ ꯍꯥꯏꯕꯅꯆꯤꯡꯕ ꯃꯌꯥꯝꯗꯣ, ꯑꯗꯨ ꯑꯩꯈꯣꯏꯅꯁꯨ ꯎꯔꯦꯗꯅ꯫ ꯆꯤꯐ ꯃꯤꯅꯤꯁꯇꯔꯒ ꯌꯥꯝ ꯀꯟꯅ ꯌꯥꯅꯗꯦꯅ ꯈꯜꯂꯝꯕ ꯀꯥꯡꯕꯨ ꯌꯥꯝ ꯀꯟꯅ ꯌꯥꯅꯈꯠꯂꯛꯑꯦ ꯍꯧꯖꯤꯛ꯫ ꯔꯥꯏꯠ, ꯆꯨꯝꯃꯤ, ꯆꯨꯝꯃꯤ꯫ ꯑꯗꯒꯤ ꯌꯥꯝ ꯀꯟꯅ ꯌꯥꯅꯔꯝꯕ ꯀꯥꯡꯕꯨ ꯑꯗꯨꯝ ꯌꯥꯅꯗꯦ꯫ ꯁꯤꯒꯤ ꯄꯣꯠ ꯃꯌꯥꯝꯁꯤ ꯉꯥꯏꯇ ꯉꯥꯏꯇ ꯍꯣꯡꯉꯛꯏꯁꯦ꯫ ꯁꯦꯟꯇꯔꯒꯤ ꯗꯤꯔꯦꯛꯇꯔꯗꯨꯅ ꯅꯪ ꯃꯥꯒ ꯆꯠꯃꯤꯟꯅꯔꯣ, ꯃꯥꯒ ꯆꯠꯃꯤꯟꯅꯔꯨꯅꯨ ꯍꯥꯏꯕꯅꯆꯤꯡꯕ ꯇꯧꯔꯛꯏꯕ꯭ꯔꯥ ꯀꯥꯏꯁꯨ ꯈꯪꯗ꯭ꯔꯦꯕ꯫ ꯑꯗꯨꯅ ꯂꯥꯛꯏ ꯄꯣꯠꯁꯤ ꯄꯣꯂꯤꯇꯤꯀꯦꯂꯤ ꯏꯟꯁꯇꯦꯕꯤꯂꯤꯇꯤ ꯍꯥꯏꯕꯗꯨꯃꯛꯇꯤ ꯑꯩ ꯍꯧꯖꯤꯛꯃꯛ ꯊꯥꯖꯗꯦ꯫ ꯑꯗꯨꯒ ꯑꯦꯁꯦꯝꯕ꯭ꯂꯤꯁꯤꯗ ꯀꯔꯤ ꯇꯧꯔꯛꯀꯗꯒꯦ ꯍꯥꯏꯕꯗꯨꯃꯗꯤ ꯇꯝꯕ ꯉꯝꯗ꯭ꯔꯤ꯫ ꯇꯝꯕ ꯉꯝꯗ꯭ꯔꯤ꯫ ꯃꯔꯝꯗꯤ ꯀꯩꯅꯣꯗ, ꯍꯧꯖꯤꯛꯐꯥꯎꯒꯤ ꯑꯩꯈꯣꯏꯅ ꯃꯄꯥꯟꯗ ꯎꯕꯗ ꯁꯝ ꯌꯥꯅꯗꯕ ꯃꯥꯟꯕ ꯄꯣꯠ ꯈꯔꯗꯤ ꯃꯄꯥꯟ ꯊꯣꯛꯑꯦ꯫ ꯃꯔꯝꯗꯤ ꯀꯩꯅꯣꯗ, ꯃꯃꯥꯡꯒꯤ ꯒꯚꯔꯟꯃꯦꯟꯠ ꯍꯥꯏꯇꯥꯔꯦꯀꯣ, 2017ꯗ ꯀꯥꯕ ꯒꯚꯔꯟꯃꯦꯟꯠꯗꯨꯗ ꯀꯣꯡꯒ꯭ꯔꯦꯁꯇꯒꯤ ꯏꯐꯣꯡ ꯐꯣꯡꯅ ꯅꯨꯄꯥ ꯑꯃ ꯆꯪꯉꯒ ꯃꯟꯇ꯭ꯔꯤ ꯑꯣꯏꯔꯤꯅꯦꯕ꯫ ꯃꯌꯥꯝ ꯂꯣꯏ ꯎꯕ ꯉꯥꯛꯇꯅꯤ꯫ ꯑꯅꯧꯕ ꯅꯠꯇꯦ꯫ ꯃꯟꯇ꯭ꯔꯤꯁꯤ ꯆꯍꯤ 5 ꯑꯣꯏꯔꯛꯏꯅꯤ꯫ ꯆꯍꯤ 5ꯗꯤ ꯁꯨꯈꯤꯗꯕ ꯆꯍꯤ 5, ꯑꯣꯀꯦ, ꯃꯔꯛꯇ ꯁꯤꯟꯗꯣꯛꯈ꯭ꯔꯦ꯫ ꯍꯣꯏ, ꯆꯍꯤ ꯈꯔ ꯑꯣꯏꯔꯤꯅꯦ꯫ ꯃꯟꯇ꯭ꯔꯤ ꯑꯣꯏꯔꯤꯕ ꯅꯨꯄꯥꯗꯨꯒꯤ ꯃꯊꯛꯇ ꯗꯤꯁꯀ꯭ꯋꯥꯂꯤꯐꯤꯀꯦꯁꯟ ꯀꯦꯁ ꯊꯥꯕꯒꯤ ꯔꯥꯏꯗꯨ ꯌꯦꯡꯉꯀꯥꯟꯗꯨꯗ, ꯀꯩꯅꯣ ꯍꯥꯏꯇꯥꯔꯦ, ꯃꯥꯅ ꯅꯍꯥꯟꯈꯩ ꯐꯝꯃꯤꯁꯨ ꯑꯣꯄꯣꯖꯤꯁꯟꯒꯤ ꯀꯥꯡꯕꯨ ꯑꯗꯨ ꯀꯔꯤꯝꯇ ꯈꯪꯗꯕ, ꯎꯗꯕꯗꯧꯅ ꯇꯧꯔꯤꯕ꯫ ꯑꯗ ꯑꯦꯁꯦꯝꯕ꯭ꯂꯤꯗ ꯃꯌꯥꯝ ꯂꯣꯏ ꯌꯥꯔꯦ, ꯑꯦꯛꯁꯦꯞ ꯇꯧꯈꯤ ꯍꯥꯏꯇꯥꯔꯦ, ꯑꯃꯔꯣꯝꯗ꯫ ꯑꯦꯁꯦꯝꯕ꯭ꯂꯤꯗ ꯂꯨꯔꯤꯁꯦ, ꯄꯥꯔꯂꯤꯌꯥꯃꯦꯟꯠꯀꯤ ꯑꯦꯁꯦꯝꯕ꯭ꯂꯤꯒꯁꯦ ꯑꯩꯅ ꯑꯦꯁꯦꯝꯕ꯭ꯂꯤ ꯍꯥꯏꯖꯕ ꯆꯞ ꯃꯥꯟꯅꯩꯀꯣ꯫ ꯃꯦꯝꯕꯔ ꯑꯃꯅ ꯋꯥ ꯉꯥꯡꯒꯦ ꯍꯥꯏꯔꯗꯤ, ꯀꯩꯒꯨꯝꯕ ꯃꯥꯅ ꯀꯩꯒꯨꯝꯕ ꯍꯥꯟꯅ ꯆꯦ ꯅꯨꯡ ꯄꯤꯁꯜꯂꯒ ꯁ꯭ꯄꯤꯀꯔꯅ ꯉꯥꯡꯉꯣ ꯍꯥꯏꯔꯛꯄ ꯅꯠꯇꯕꯗ, ꯀꯩꯒꯨꯝꯕ ꯑꯃꯗ ꯃꯥꯅ ꯉꯥꯡꯒꯦ ꯍꯥꯏꯔꯒꯗꯤ ꯁ꯭ꯄꯤꯀꯔꯒꯤ ꯑꯦꯇꯦꯟꯁꯟꯁꯤ ꯃꯊꯧ ꯇꯥꯏꯌꯦꯕ꯫ ꯁ꯭ꯄꯤꯀꯔꯒ ꯃꯥꯒ ꯎꯅꯗ꯭ꯔꯤꯉꯩ, ꯃꯥꯏ ꯃꯥꯌꯣꯛꯅꯗ꯭ꯔꯤꯉꯩ ꯃꯥ ꯋꯥ ꯉꯥꯡꯕ ꯁꯨꯡꯌꯥ ꯌꯥꯗꯦ꯫ ꯁ꯭ꯄꯤꯀꯔꯅ ꯑꯗꯨꯅ ꯑꯣꯜꯋꯦꯁ ꯃꯥꯅ ꯃꯦꯝꯕꯔꯁꯤꯡꯒꯤ ꯃꯔꯛꯇ ꯀꯔꯤ ꯔꯤꯌꯦꯛ ꯇꯧꯔꯛꯄ ꯂꯩ, ꯀꯅꯥ ꯀꯅꯥꯅ ꯀꯔꯤ ꯇꯧꯔꯤꯁꯤ ꯃꯥ ꯂꯣꯏ ꯌꯦꯡꯉꯤꯅꯦꯕ꯫ ꯑꯗꯨꯅ ꯀꯅꯥꯒꯨꯝꯕ ꯑꯃ ꯉꯥꯡ ꯀꯥꯟꯁꯤꯗ ꯃꯔꯛꯇ ꯏꯟꯇꯔꯚꯦꯟ ꯇꯧꯅꯤꯡꯕ ꯑꯃ, ꯑꯗꯨ ꯑꯃꯗꯨꯅ ꯀꯔꯤ ꯍꯥꯏꯅꯤꯡꯉꯤ ꯍꯥꯏꯕꯅꯆꯤꯡꯕ ꯍꯪꯅꯕꯒꯤ ꯀꯩꯅꯣꯁꯤ ꯃꯉꯣꯟꯗ ꯂꯩꯔꯤꯅꯦꯕ꯫ ꯑꯗꯨꯅ ꯁ꯭ꯄꯤꯀꯔ ꯑꯁꯤ ꯌꯥꯝꯅ ꯂꯥꯏꯗꯕ, ꯌꯥꯝ ꯂꯨꯕ ꯀꯩꯅꯣꯗ ꯐꯝꯕꯅꯤꯅ, ꯃꯥꯅ ꯀꯔꯤ ꯇꯧꯔꯛꯄ ꯌꯥꯏ, ꯒꯚꯔꯟꯃꯦꯟꯠꯁꯤ ꯀꯟꯒꯦ, ꯒꯚꯔꯟꯃꯦꯟꯠꯁꯤ ꯊꯨꯒꯥꯏꯒꯦ ꯁꯤ ꯍꯧꯖꯤꯛꯐꯥꯎꯗ ꯑꯩꯒꯤ ꯍꯥꯏꯖꯧ ꯍꯥꯏꯔꯗꯤ ꯃꯥꯏ ꯈꯨꯠꯇ ꯗꯥꯏꯇ ꯌꯥꯝ ꯆꯥꯎꯅ ꯂꯩꯌꯦꯅ ꯑꯣꯀꯦ, ꯌꯥꯝ ꯐꯖꯕ ꯊꯝꯖꯒꯦ꯫